ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯄꯨꯔꯣꯏꯕ ꯋꯥꯔꯛꯄꯤ ꯊꯣꯏꯕꯤ꯫ ꯋꯥꯔꯤ ꯑꯁꯤꯕꯨ ꯏꯕꯤꯔꯛꯄꯅ ꯂꯪꯒꯅꯔ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯌꯥꯝꯅ ꯉꯜꯂꯤꯉꯩ ꯃꯇꯝ ꯑꯃꯒꯤ ꯋꯥꯔꯤꯅꯤ꯫ ꯃꯇꯝ ꯑꯁꯤꯗ ꯌꯥꯝꯅ ꯏꯪꯅ ꯆꯤꯛꯅ ꯂꯩꯕ ꯈꯨꯜ ꯂꯩꯀꯥꯏ ꯑꯃꯒꯤ ꯋꯥꯔꯤꯅꯤ꯫ ꯊꯧꯕꯗꯨ ꯀꯔꯤꯒꯨꯝꯕ ꯑꯃ ꯆꯠꯂꯨꯁꯤ ꯍꯥꯏꯗꯨꯅ ꯇꯣꯃꯥꯜꯒꯤ ꯃꯌꯨꯝꯗ ꯍꯧꯕ ꯂꯥꯛꯂꯤ꯫ ꯁꯨꯃꯥꯡꯗ ꯂꯦꯞꯇꯨꯅ ꯇꯣꯃꯥꯜꯕꯨ ꯀꯧꯔꯤ꯫ "ꯏꯇꯥꯎ! ꯏꯇꯥꯎ ꯇꯣꯃꯥꯜ! ꯑꯣ ꯇꯣꯃꯥꯂꯨ! ꯀꯥꯏꯗ ꯂꯩꯒꯦ ꯃꯤ ꯇꯥꯗ꯭ꯔꯣ?" ꯊꯣꯏꯕꯤꯅ, "ꯑꯃꯨꯛ ꯂꯥꯛꯑ ꯃꯥꯜꯂꯦ ꯑꯁꯤꯒꯤ ꯊꯧꯕ ꯑꯁꯦ꯫ ꯑꯁꯤꯅꯅꯦ, ꯑꯐ ꯅꯨꯡꯉꯥꯏꯒꯤ ꯍꯧꯕ ꯂꯥꯛꯄꯗꯤ ꯁꯨꯡꯑꯣꯏ ꯑꯣꯏꯔꯝꯃꯔꯣꯏ꯫ ꯂꯩꯇꯦ ꯍꯦꯛꯇ ꯍꯥꯏꯖꯤꯟꯒꯦ꯫ ꯇꯥ ꯊꯧꯕ, ꯃꯈꯣꯏ ꯃꯄꯥꯗꯤ ꯂꯩꯇꯦꯅꯦ꯫" "ꯑꯣ, ꯏꯇꯥꯎ ꯇꯣꯃꯥꯜꯗꯣ ꯃꯥꯡꯒꯣꯜꯗ ꯂꯦꯞꯄꯤꯌꯦ, ꯑꯩꯒ ꯎꯅꯔꯦ꯫" "ꯑꯁ, ꯀꯗꯣꯝꯗꯒꯤ ꯑꯃꯨꯛ ꯊꯣꯔꯛꯑꯝꯃꯤꯕ ꯃꯥꯅ?" "ꯏꯃꯨꯡꯗꯒꯤ ꯊꯣꯛꯂꯛꯄ꯫ ꯇꯣꯃꯥꯜ, ꯅꯪꯒꯤ ꯅꯨꯄꯤꯁꯦ ꯃꯆꯤꯟ ꯑꯁꯦ ꯑꯣꯟꯊꯣꯛꯅꯁꯨ ꯊꯤꯈ꯭ꯔꯦꯅꯦ꯫ ꯃꯁꯛꯇ ꯅꯠꯇꯦ, ꯃꯆꯤꯟꯁꯨ ꯊꯤ ꯍꯥꯏꯕ꯫ ꯌꯥꯝꯅ ꯐꯔꯣꯏꯗꯧꯔꯤꯕ ꯅꯨꯄꯥꯅꯤ꯫ ꯑꯩꯗ ꯆꯣꯞꯅꯅꯕ ꯁꯤꯜꯂꯒ ꯂꯩꯔꯕꯅꯤ꯫" ꯇꯣꯃꯥꯜꯅ, "ꯑꯁꯤ ꯂꯩꯕꯒꯤꯅꯤꯅꯦ ꯏꯃꯥꯅ ꯍꯨꯏ ꯂꯣꯏꯗ꯭ꯔꯤꯕꯁꯦ꯫ ꯅꯠꯇ꯭ꯔꯗꯤ ꯅꯣꯏ ꯆꯪꯉꯛꯄꯗ ꯆꯤꯛꯅꯅꯕ ꯍꯨꯏ ꯑꯣꯏꯅ ꯂꯣꯏꯔꯝꯃꯗꯕꯅꯤ꯫" "ꯍꯨꯏ ꯂꯣꯏꯕꯅꯕꯨ ꯍꯦꯟꯅ ꯐꯩꯅꯦ, ꯍꯨꯔꯥꯜꯂꯒ ꯐꯥꯔꯒ ꯆꯥꯊꯣꯛꯑꯁꯨ ꯌꯥꯕ꯫ ꯅꯪ ꯅꯨꯄꯤꯁꯤꯗꯤ ꯀꯩꯝꯇꯁꯨ ꯀꯥꯟꯅꯕ ꯅꯠꯇꯕꯗ꯫ ꯁꯨꯃꯥꯡꯗ ꯐꯝꯂꯒ ꯋꯥꯔꯤ ꯁꯥꯁꯤꯁꯦ꯫ ꯉꯔꯥꯡ ꯆꯠꯁꯦ ꯍꯥꯏꯅꯕꯗꯣ, ꯑꯗꯨꯒꯤꯅꯦ ꯑꯩꯅ ꯂꯥꯛꯏꯁꯦ꯫" ꯑꯁꯨꯝꯅ ꯃꯈꯣꯏ ꯑꯅꯤ ꯋꯥꯔꯤ ꯉꯥꯏꯍꯥꯛ ꯁꯥꯏ꯫ ꯊꯣꯏꯕꯤ ꯃꯥꯒꯤ ꯃꯄꯨꯔꯣꯏꯕꯅ ꯁꯨꯃꯥꯡꯗ ꯐꯝꯂꯤꯕꯗꯨ ꯂꯥꯛ ꯂꯥꯛꯇꯅ ꯀꯧꯔꯛꯂꯝꯃꯤ꯫ "ꯅꯨꯄꯥ! ꯍꯣ ꯅꯨꯄꯥ! ꯇꯥꯕ꯭ꯔꯣ? ꯏꯃꯨꯡꯗ ꯑꯝꯇ ꯆꯪꯉꯣ ꯍꯥꯏꯕ! ꯀꯔꯤ ꯊꯣꯛꯑꯦꯅ ꯂꯥꯛꯏꯅꯣ ꯈꯪꯗꯦꯕ ꯃꯁꯤꯒꯤ ꯊꯧꯕ ꯍꯥꯏꯕ ꯎꯇꯤꯟ ꯃꯥꯟꯕꯁꯦ꯫ ꯅꯨꯡꯁꯤꯗꯕꯅ ꯈꯥꯔꯦ ꯑꯩ꯫ ꯏꯇꯥꯎ, ꯅꯪꯒꯤ ꯅꯨꯄꯤꯁꯦ ꯈꯥꯏꯒꯦꯒ ꯈꯥꯏꯅꯈ꯭ꯔꯣꯗ꯫ ꯃꯁꯛꯅ ꯃꯔꯣꯜ ꯑꯃ ꯊꯤꯔꯤꯕ, ꯏꯁꯧꯅ ꯋꯥꯍꯩꯅ ꯈꯣꯟꯗꯥꯅ꯫ ꯑꯁ, ꯇꯥꯅꯤꯡꯗꯕꯅ ꯑꯗꯨꯝ ꯍꯩꯅꯈꯤꯗ꯭ꯔꯦ꯫" "ꯏꯇꯥꯎ, ꯅꯪꯅ ꯉꯥꯡꯉꯤ ꯋꯥꯗꯨꯕꯨ ꯀꯩꯅꯣ? ꯏꯇꯥꯎꯅ ꯐꯝꯃꯤꯁꯦ ꯑꯩꯒꯤ ꯌꯨꯝꯒꯤ ꯁꯨꯃꯥꯡꯗꯅꯦ꯫ ꯑꯩꯒꯤ ꯅꯨꯄꯤꯅꯒ ꯇꯥꯔꯝꯃꯗꯤꯅꯦ, ꯅꯪ ꯁꯣꯏꯔꯣꯏꯍꯦ꯫ ꯅꯪꯒ ꯀꯥꯗꯣ ꯀꯛꯄꯤꯈꯤꯗꯅ꯫" "ꯏꯇꯥꯎ, ꯃꯌꯥꯝꯗꯒꯤ ꯃꯁꯛ ꯀꯥ ꯍꯦꯟꯅ ꯊꯤꯕ ꯅꯨꯄꯤꯁꯦ ꯌꯥꯝꯅ ꯖꯥꯠ ꯊꯤꯕ꯭ꯔꯥ?" "ꯊꯤꯕꯅꯤ꯫ ꯊꯤꯕꯗꯨꯅꯕꯨ ꯐꯖꯈ꯭ꯔꯕ ꯑꯩꯅ ꯊꯤꯈ꯭ꯔꯕ ꯂꯧꯔꯒ ꯍꯧꯖꯤꯛ ꯐꯥꯎꯕ ꯂꯩꯃꯤꯟꯅꯔꯤꯁꯤꯅꯤ꯫" "ꯁꯤ, ꯐꯖꯈ꯭ꯔꯕ ꯑꯩ ꯀꯥꯏ꯫ ꯌꯥꯝ ꯐꯖꯔꯦꯍꯦ꯫ ꯑꯩꯈꯣꯏ ꯏꯃꯥꯅ ꯂꯣꯏꯕ ꯍꯧꯗꯣꯡ ꯑꯉꯧꯕꯤ ꯃꯅꯥꯇꯣꯟ ꯃꯣꯠꯄꯤꯗꯣ ꯌꯥꯝ ꯃꯥꯜꯂꯦ꯫ ꯍꯦꯔꯥ, ꯅꯪꯅ ꯀꯌꯥꯝ ꯐꯖꯔꯗꯅ? ꯅꯨꯄꯤ ꯊꯤꯕ ꯈꯪꯗꯕ ꯅꯪꯅ ꯑꯩꯒ ꯑꯃꯨꯛ ꯅꯣꯛꯅꯔꯤ꯫ ꯅꯪꯒꯤ ꯅꯨꯄꯤꯁꯦ ꯎꯕꯗꯅꯦ ꯑꯩꯅ ꯅꯨꯄꯤ ꯊꯤꯕꯒ ꯇꯜꯂꯤꯁꯦ꯫ ꯊꯥꯏꯅꯗꯤ ꯅꯪꯁꯦ ꯆꯥꯛ ꯄꯨꯈꯝ ꯑꯃꯠꯇꯗ ꯆꯥꯃꯤꯟꯅꯔꯛꯏꯕꯅꯤ꯫ ꯑꯗꯨꯕꯨ ꯍꯧꯖꯤꯛꯇꯤ ꯅꯈꯣꯏ ꯁꯨꯃꯥꯡꯗ ꯉꯥꯛꯇꯪ ꯐꯝꯕꯁꯤ ꯐꯥꯎꯕꯗꯅꯦ ꯂꯥꯛ ꯂꯥꯛꯇꯅ ꯀꯧꯔꯛꯂꯤꯕꯁꯤꯅꯤ꯫ ꯅꯪ ꯂꯥꯛꯄꯁꯤꯗꯕꯨ ꯑꯩꯁꯦ ꯀꯣꯏꯔꯨꯁꯤ, ꯆꯥꯔꯨꯁꯤ, ꯆꯠꯂꯨꯁꯤ ꯍꯥꯏꯗꯅ ꯍꯧꯋꯦꯗꯅꯅꯦ, ꯑꯗꯨꯝ ꯑꯩꯒꯤ ꯅꯨꯄꯤꯅ ꯅꯪꯒ ꯇꯤꯟꯅꯕꯁꯦ ꯌꯥꯝ ꯁꯥꯎꯕꯅꯦꯕ꯫ ꯑꯗꯨꯅꯅꯦ꯫ ꯑꯣ, ꯂꯧꯕꯨꯛ ꯑꯃꯠꯇꯗ ꯑꯃꯥꯡꯕ ꯊꯥꯃꯤꯟꯅꯕ ꯅꯪꯁꯦ ꯉꯁꯤꯗꯤ ꯅꯪꯒꯤ ꯅꯨꯄꯤꯁꯤꯅ ꯍꯦꯟꯅ ꯂꯨꯔꯕ ꯅꯠꯇ꯭ꯔꯣ? ꯃꯥꯅ ꯌꯥꯗ꯭ꯔꯁꯨ ꯑꯩ ꯍꯨꯔꯥꯜ ꯍꯨꯔꯥꯜꯂꯒ ꯊꯣꯔꯛꯑꯒ ꯑꯩꯈꯣꯏ ꯑꯅꯤ ꯆꯠꯄ ꯆꯥꯕ ꯇꯧꯔꯤꯁꯤꯗꯤ꯫ ꯅꯪꯁꯤꯗꯤ ꯉꯥꯡꯅꯤꯡꯈꯤꯕꯁꯤꯅ꯫ ꯉꯥꯡꯗ꯭ꯔꯗꯤ ꯀꯩꯅꯣ? ꯅꯨꯄꯤꯕꯨ ꯌꯥꯝꯅ ꯀꯤꯕꯒꯤ ꯃꯑꯣꯡꯗ ꯎꯕꯗꯣ ꯅꯨꯡꯉꯥꯏꯕꯤꯗꯕ, ꯈꯪꯉꯕ? ꯑꯣꯏꯃꯥ, ꯈꯪꯉꯤꯅꯦ꯫ ꯀꯩꯅꯣ ꯅꯨꯄꯤ? ꯆꯥꯛꯁꯪꯗ ꯊꯝꯒꯗꯕ ꯀꯣꯜ ꯂꯤꯛꯇꯨꯅ ꯁꯨꯃꯥꯡ ꯌꯧꯅꯅꯕ ꯂꯪꯉꯛꯏꯁꯤꯕꯣ? ꯑꯩꯅ ꯉꯁꯥꯏꯗꯒꯤ ꯀꯧꯔꯤꯁꯦ ꯀꯩꯝꯇ ꯇꯥꯗ꯭ꯔꯣ? ꯑꯩ ꯏꯇꯥꯎꯒ ꯐꯝꯗꯨꯅ ꯋꯥꯔꯤ ꯁꯥꯔꯤꯁꯦ ꯎꯗ꯭ꯔꯣ? ꯍꯥ? ꯅꯪꯒꯤ ꯅꯇꯥꯎ ꯈꯨꯖꯥꯏ ꯑꯀꯨꯞꯄ ꯃꯥꯟꯕꯗꯨꯒ ꯇꯤꯟꯅꯒꯅꯨ ꯍꯥꯏꯕꯁꯦ ꯑꯩꯅ ꯑꯗꯨꯝ ꯍꯥꯏꯕ ꯅꯠꯇ꯭ꯔꯕ ꯅꯪꯉꯣꯟꯗ? ꯏꯇꯥꯎ, ꯑꯩ ꯆꯠꯂꯒꯦ꯫ ꯅꯪꯒꯤ ꯅꯨꯄꯤ ꯃꯤ ꯆꯥꯕ ꯐꯪꯗꯕ ꯍꯤꯡꯆꯥꯕꯤ ꯃꯥꯟꯕꯤꯁꯦ ꯑꯩ ꯀꯌꯥ ꯍꯩꯅꯗꯦ꯫ ꯀꯔꯤ? ꯑꯩꯕꯨ ꯍꯩꯅꯗꯦ ꯀꯥꯏꯅ ꯍꯥꯏꯔꯤ? ꯍꯣ, ꯅꯨꯄꯤ ꯊꯤꯕ ꯈꯪꯗꯕꯣ? ꯑꯁ, ꯌꯥꯔꯦꯕ ꯊꯣꯏꯕꯤ, ꯃꯤ ꯆꯠꯈ꯭ꯔꯦꯕ꯫ ꯇꯜꯂꯦ ꯅꯪꯁꯤꯗꯤ꯫ ꯌꯨꯝꯁꯤꯗ ꯑꯩꯒꯤ ꯃꯔꯨꯞ ꯑꯃꯠꯇ ꯂꯥꯛꯄ ꯌꯥꯗꯦ꯫ ꯅꯪꯅ ꯁꯨꯃꯥꯏꯅ ꯑꯗꯨꯝ ꯇꯧꯅꯤꯕ꯫ ꯇꯧꯕ ꯇꯥꯕ꯫ ꯅꯃꯥꯟꯅꯕꯅꯤꯅ ꯈꯤꯇ ꯑꯐꯕ ꯈꯜꯂꯒ ꯇꯤꯟꯅꯧꯋꯣ꯫ ꯑꯗꯨꯗꯤ ꯅꯠꯇꯦ꯫ ꯅꯨꯄꯤ ꯊꯤꯕ ꯈꯪꯗꯕꯋꯣ, ꯌꯨꯔꯥꯏ ꯆꯦꯟꯕꯋꯣ꯫ ꯑꯁ, ꯅꯨꯄꯤ ꯊꯤꯕ ꯅꯨꯄꯥꯁꯤꯡꯗꯤ ꯇꯤꯟꯅꯕ ꯑꯝꯇ ꯐꯪꯗꯤꯌꯦ꯫ ꯃꯣꯏ ꯃꯣꯏ ꯅꯨꯄꯤꯁꯤꯡꯗꯣ ꯅꯪꯗꯧꯅ ꯂꯣꯏ ꯇꯧꯔꯕ꯭ꯔꯥ ꯀꯩꯅꯣ ꯈꯪꯗꯦ꯫ ꯃꯥꯒꯤ ꯃꯥꯒꯤ ꯅꯨꯄꯥꯁꯤꯡꯗꯣ ꯌꯨꯝꯗꯒꯤ ꯃꯄꯥꯜ ꯑꯃꯠꯇ ꯊꯣꯛꯍꯜꯂꯛꯇ꯭ꯔꯦ꯫ ꯐꯠꯇ꯭ꯔꯣ ꯑꯗꯣ? ꯃꯤꯒꯤ ꯅꯨꯄꯥꯗꯤ ꯅꯨꯄꯤꯅ ꯍꯥꯏꯕ ꯏꯜꯂꯤꯗꯣ, ꯅꯪꯗꯤ ꯏꯟꯗꯦꯅꯦ ꯏꯕꯨꯡꯉꯣ꯫ ꯑꯩꯁꯨ ꯅꯪꯅ ꯍꯥꯏꯕꯗ ꯏꯟꯗꯅ ꯅꯠꯇ꯭ꯔꯣ ꯅꯪꯅ ꯊꯕꯛ ꯁꯨꯕ ꯆꯠꯂꯨ, ꯁꯦꯜ ꯇꯥꯟꯕ ꯆꯠꯂꯨ ꯍꯥꯏꯕꯗ ꯑꯗꯨꯝ ꯌꯥꯔꯤꯁꯦ? ꯌꯥꯕꯒꯤꯔꯣ ꯍꯥ? ꯊꯕꯛ ꯁꯨꯕ ꯆꯠꯅꯤꯅ ꯆꯠꯈ꯭ꯔꯒ ꯀꯣꯏꯕ ꯈꯔ ꯆꯠ, ꯆꯥꯛ ꯈꯔ ꯆꯥꯅ ꯑꯗꯨꯝ ꯇꯧꯔꯒ ꯂꯩꯔꯝꯕꯗꯣ꯫ ꯊꯕꯛꯅ ꯅꯣꯡ ꯐꯥꯗꯣꯛꯈꯛ ꯆꯠꯂꯤꯕ꯫ ꯅꯪꯁꯦ ꯌꯨꯝꯗꯒꯤ ꯃꯄꯥꯟ ꯊꯣꯛꯍꯟꯕ ꯌꯥꯕ ꯅꯨꯄꯥ ꯅꯠꯇꯦ꯫ ꯑꯁ, ꯅꯨꯄꯤ, ꯑꯗꯨꯃꯥꯏ ꯀꯟ ꯀꯟ ꯂꯥꯎꯔꯛꯀꯅꯨꯕ꯫ ꯌꯨꯝꯊꯪꯅꯕꯅ ꯇꯥꯔꯒ ꯑꯩꯁꯦ ꯅꯪꯅ ꯉꯝꯕ ꯑꯃꯨꯛ ꯃꯥꯟꯈꯤꯅꯤ꯫ "ꯀꯔꯤ? ꯅꯣꯛꯇꯨꯝ ꯅꯣꯛꯆꯅꯤꯡꯉꯤ꯫ ꯅꯨꯄꯥ ꯅꯈꯣꯏꯅ ꯅꯨꯄꯤꯗꯒꯤ ꯉꯝꯕꯒ ꯑꯃꯨꯛ ꯄꯥꯝꯃꯤꯕ, ꯍꯥ? ꯐꯪꯁꯨ ꯐꯪꯉꯔꯣꯏꯗꯕꯗ꯫" "ꯑꯩꯁꯦ ꯅꯪ ꯂꯧꯖꯔꯝꯗ꯭ꯔꯕꯗꯤ ꯈꯔ ꯅꯨꯡꯉꯥꯏꯖꯒꯗꯕꯅꯤ꯫ ꯅꯪ ꯂꯧꯔꯨꯕꯗꯒꯤꯅꯦ ꯅꯨꯡꯉꯥꯏꯕꯒ ꯑꯃꯠꯇ ꯐꯪꯗ꯭ꯔꯦꯕ꯫" "ꯅꯪꯒꯤ ꯑꯗꯨꯒꯤ ꯋꯥꯗꯣ ꯃꯥꯒꯤ ꯊꯧꯕ ꯍꯥꯏꯕ ꯅꯨꯄꯤꯅ ꯄꯥꯝꯕꯤꯗꯕ ꯅꯨꯄꯥꯗꯨꯅ ꯏꯟꯁꯤꯜꯂꯝꯃꯤꯕ ꯑꯣꯏꯔꯝꯅꯤꯅꯦ, ꯍꯥ? ꯑꯣꯏꯔꯝꯅꯤꯕ?" "ꯅꯠꯇꯦꯕ ꯊꯣꯏꯕꯤ, ꯑꯩꯅ ꯁꯨꯝ ꯈꯟꯖꯕꯒꯤ ꯋꯥꯅꯦ꯫" "ꯁꯤꯒꯨꯝꯕ ꯋꯥꯈꯜꯁꯦ ꯃꯇꯨꯡ ꯍꯦꯛ ꯈꯜꯂꯕ ꯅꯪ ꯅꯀꯣꯛꯇꯣ ꯑꯩꯅ ꯊꯨꯒꯥꯏꯒꯗꯕꯅꯤ ꯌꯦꯡꯉꯨ꯫" ꯅꯣꯡꯃꯁꯨ ꯇꯣꯃꯥꯜꯗꯨ ꯌꯨꯝꯗꯒꯤꯗꯤ ꯊꯕꯛ ꯆꯠꯀꯅꯤ ꯍꯥꯏꯗꯨꯅ ꯊꯣꯛꯈ꯭ꯔꯒ ꯃꯥꯅ ꯃꯇꯥꯎꯁꯤꯡꯒ ꯆꯥꯛ ꯆꯥꯅꯗꯨꯅ ꯂꯩꯊꯣꯛꯂꯝꯃꯤ꯫ "ꯏꯇꯥꯎ ꯇꯣꯃꯥꯜ, ꯅꯪ ꯍꯣꯔꯦꯟ ꯅꯌꯨꯝꯗ ꯅꯇꯨꯅ ꯑꯃꯨꯛ ꯐꯨꯕꯤꯗꯅ꯫" "ꯐꯨꯔꯁꯨ ꯀꯩꯁꯨ ꯀꯥꯏꯗꯦꯗ, ꯑꯩꯒꯤ ꯍꯥꯏꯕꯕꯨ ꯑꯍꯥꯎꯕ ꯆꯥꯍꯧꯔꯒ ꯂꯣꯏꯔꯦ, ꯁꯤ ꯈꯛꯇꯅꯤ꯫" ꯃꯨꯅꯥꯟꯅ, "ꯑꯁ ꯏꯇꯥꯎ, ꯅꯨꯄꯤꯒꯤ ꯋꯥꯔꯤ ꯁꯥꯒꯨꯝꯁꯤ ꯀꯩꯗꯧꯔꯒꯦ? ꯑꯗꯨꯒꯤ ꯁꯔꯨꯛ ꯅꯨꯡꯉꯥꯏꯕ ꯋꯥꯔꯤ ꯁꯥꯁꯤ꯫ ꯌꯨꯝꯗ ꯐꯪꯉꯦ ꯅꯨꯄꯤꯅ ꯏꯁꯧ ꯂꯥꯡꯕꯗꯣ꯫ ꯑꯩꯗꯤ ꯅꯨꯄꯤ ꯍꯥꯏꯕ ꯅꯨꯄꯤꯁꯦ ꯄꯨꯡꯄꯦꯟ ꯍꯦꯛ ꯄꯦꯟꯖꯔꯦꯍꯦ꯫ ꯑꯩꯁꯨꯅꯦ ꯑꯃꯨꯛ ꯑꯃꯨꯛ ꯈꯜꯂꯤꯕꯅꯤ, ꯀꯔꯤ ꯅꯨꯡꯒꯤ ꯑꯩꯁꯦ ꯅꯨꯄꯤ ꯊꯤꯖꯔꯨꯕꯅꯣ ꯍꯥꯏꯗꯅ꯫" "ꯅꯨꯄꯤ ꯐꯨꯑꯣ, ꯅꯨꯄꯤ ꯋꯥꯔꯛꯑꯣ, ꯑꯗꯨꯝꯅ ꯈꯟꯕꯅꯗꯤ ꯀꯩꯁꯨ ꯀꯥꯟꯅꯔꯣꯏ꯫" "ꯑꯣ, ꯀꯌꯥꯔꯛ ꯌꯥꯝꯃꯦ ꯅꯨꯄꯤ ꯐꯨꯒꯦ ꯍꯥꯏꯅ ꯑꯩꯅ ꯈꯜꯂꯤꯁꯦ, ꯑꯗꯨꯕꯨ ꯉꯝꯗꯦ, ꯁꯨꯛꯉꯝ ꯉꯝꯗꯦ꯫ ꯃꯁꯛꯇꯨ ꯍꯦꯛ ꯎꯕꯗꯅꯦ ꯃꯥꯅ ꯍꯥꯏꯕ ꯑꯗꯨꯝ ꯏꯅꯤꯡꯕ꯫ ꯑꯣ, ꯑꯗꯨꯅꯦ ꯑꯙꯥ ꯃꯣꯔꯥ ꯇꯪꯈꯥꯏ ꯁꯤꯕ ꯍꯥꯏꯗꯅ ꯍꯥꯏꯅꯔꯤꯕꯁꯦ꯫ ꯑꯁ, ꯍꯌꯦꯡꯅꯦ ꯅꯪꯒꯤ ꯅꯨꯄꯤ ꯊꯤꯔꯀꯥꯟꯗ ꯀꯃꯥꯏꯅ ꯇꯧꯕꯅꯣ ꯍꯥꯏꯕꯗꯣ ꯌꯦꯡꯕ ꯇꯥꯔꯦꯗꯅ꯫" "ꯑꯣ, ꯑꯩꯗꯤ ꯅꯨꯄꯤꯒ ꯑꯝꯇ ꯊꯤꯖꯔꯔꯣꯏ꯫ ꯅꯈꯣꯏ ꯑꯅꯤ ꯎꯕꯗꯅꯦ ꯅꯨꯄꯤꯒ ꯑꯝꯇ ꯊꯤꯅꯤꯡꯗ꯭ꯔꯦ꯫ ꯅꯨꯄꯤ ꯄꯥꯝꯗ꯭ꯔꯦ, ꯄꯦꯟꯖꯔꯦ꯫" ꯃꯨꯅꯥꯟꯅ, "ꯑꯗꯨꯕꯨꯗꯤ ꯑꯗꯨꯗꯒꯤ ꯍꯦꯟꯅ ꯐꯕ ꯐꯤꯔꯦꯞ ꯂꯩꯇ꯭ꯔꯕꯅꯤ꯫ ꯄꯨꯟꯁꯤ ꯆꯨꯞꯄ ꯉꯝꯕ ꯑꯣꯏꯖꯧꯀꯣ꯫" ꯇꯣꯃꯥꯜꯅꯁꯨ, "ꯑꯣꯏꯖꯔꯣ, ꯑꯣꯏꯖꯔꯣ, ꯄꯨꯟꯁꯤ ꯆꯨꯞꯄ ꯅꯨꯄꯤ ꯊꯤꯕ ꯑꯗꯨꯃꯛ ꯈꯪꯗꯅꯅꯦ ꯂꯩꯕ ꯉꯝꯕ ꯑꯣꯏꯖꯔꯣ꯫ ꯁꯠ ꯁꯠ ꯆꯥꯍꯧꯔꯁꯤꯁꯦ꯫ ꯅꯣꯏ ꯅꯨꯄꯤ ꯍꯨꯏ ꯃꯅꯥꯇꯣꯟ ꯄꯥꯟꯕꯤꯁꯤꯡꯗꯣ ꯃꯅꯝ ꯅꯝ ꯅꯝꯗꯅ ꯅꯣꯏꯒꯤ ꯈꯣꯡꯒꯨꯜ ꯑꯃꯨꯛ ꯂꯤꯔꯛꯀꯅꯤ꯫ ꯆꯥꯁꯜꯂꯣ, ꯆꯥꯁꯜꯂꯣ꯫" "ꯍꯣꯏꯅꯦ, ꯋꯥꯔꯤꯗꯣ ꯀꯣꯜꯂꯁꯦ, ꯍꯥꯟꯅ ꯆꯥꯍꯧꯔꯁꯦ꯫" ꯃꯨꯅꯥꯟꯅ, "ꯀꯨꯏꯔꯦꯗ ꯑꯁꯨꯝꯅꯒ ꯄꯨꯟꯅ ꯆꯥꯗꯕ꯫ ꯍꯥꯎꯔꯦꯍꯦ ꯉꯁꯤꯗꯤ꯫ ꯃꯩꯇꯩ ꯌꯦꯟ ꯑꯁꯦꯡꯕꯁꯤꯗꯤ ꯑꯣꯟꯊꯣꯛꯅꯁꯨ ꯍꯥꯎꯈ꯭ꯔꯦ꯫ ꯌꯨꯝꯗꯅꯦ ꯅꯨꯄꯤ ꯑꯉꯥꯡꯒ ꯄꯨꯟꯅ ꯆꯥꯃꯤꯟꯅꯕꯒꯤ ꯊꯣꯡꯕꯗꯣ, ꯃꯁꯤꯒꯤ ꯃꯍꯥꯎꯁꯤ ꯌꯧꯕ ꯅꯠꯇꯦꯗ꯫ ꯍꯥꯎꯔꯦꯍꯦ, ꯃꯈꯣꯡꯒꯁꯦ ꯑꯝꯇ ꯆꯤꯛꯀꯦꯗ꯫" ꯊꯧꯕꯅ, "ꯃꯈꯣꯡꯗꯪ ꯆꯤꯛꯎꯀꯣ, ꯈꯨꯕꯤꯒꯗꯣ ꯑꯃꯨꯛ ꯆꯤꯛꯊꯠꯂꯨꯅꯤꯀꯣ꯫ ꯁꯣꯝꯗ ꯇꯣꯃꯥꯜꯒꯤ ꯌꯨꯝꯗꯅꯤ꯫ ꯇꯣꯃꯥꯜꯒꯤ ꯃꯃꯥ ꯃꯦꯝꯆꯥꯗꯨ ꯃꯃꯧꯕꯨ ꯀꯧꯔꯛꯂꯝꯃꯤ꯫ "ꯑꯩ, ꯕꯦꯝꯃ, ꯃꯧ, ꯀꯩꯗꯧꯔꯤꯒꯦ? ꯑꯃꯨꯛꯇ ꯊꯣꯛꯂꯛꯎꯅꯦ ꯁꯤꯗ꯫" "ꯀꯩ ꯍꯥꯏꯒꯦ ꯏꯃꯥ? ꯑꯩ ꯑꯉꯥꯡ ꯁꯨꯝꯃꯨꯏꯅꯤ꯫" "ꯇꯣꯃꯥꯜꯗꯣ ꯅꯪꯉꯣꯟꯗ ꯀꯥꯏꯗ ꯆꯠꯀꯅꯤ ꯍꯥꯏꯔꯝꯒꯦ?" "ꯏꯃꯥ, ꯃꯥꯗꯤ ꯊꯕꯛ ꯑꯃ ꯆꯠꯀꯅꯤ ꯍꯥꯏꯗꯅ ꯆꯠꯈ꯭ꯔꯕꯅꯤ꯫ ꯀꯩꯗꯧꯕ ꯌꯥꯎꯔꯒꯦ?" "ꯃꯅꯤꯡꯒꯤ ꯂꯧꯕꯨꯛꯇ ꯆꯥꯛ ꯆꯥꯅꯩꯌꯦꯅꯦ ꯉꯁꯤ ꯑꯌꯨꯛ, ꯑꯗꯨꯒ ꯍꯧꯖꯤꯛꯐꯥꯎꯁꯨ ꯍꯜꯂꯛꯇꯕ꯫ ꯅꯠꯇꯦ, ꯃꯥꯕꯨ ꯀꯗꯥꯏꯗ ꯆꯠꯇꯅ ꯂꯩꯔꯤꯕꯅꯣꯕ?" "ꯑꯁ, ꯏꯃꯥ, ꯃꯁꯤ ꯅꯨꯄꯥꯁꯦ ꯀꯃꯥꯏ ꯉꯥꯡꯅꯗꯣꯏꯅꯣ ꯈꯪꯗꯦ꯫ ꯃꯥꯒꯤ ꯁꯤꯒꯨꯝꯕ ꯃꯑꯣꯡ ꯃꯇꯧꯁꯤꯗꯅꯦꯕ ꯑꯩꯅ ꯌꯥꯝꯅ ꯁꯥꯎꯅꯤꯡꯂꯤꯕꯁꯦ꯫ ꯑꯗꯨꯅꯤꯅꯦ, ꯃꯇꯨ ꯃꯆꯥ ꯂꯩꯔꯕ ꯃꯥꯅ ꯈꯤꯇ ꯐꯥꯎꯕ ꯋꯥꯈꯜ ꯇꯥꯗꯦ꯫ ꯑꯩꯒꯤ ꯋꯥꯗꯤꯅꯦ, ꯅꯨꯄꯥ ꯈꯛꯅ ꯅꯨꯄꯤ ꯋꯥꯔꯛꯀꯅꯤ ꯍꯥꯏꯕ ꯂꯩꯇꯕꯅꯤ꯫ ꯅꯨꯄꯤ ꯅꯪꯁꯨꯅꯦ, ꯅꯄꯨꯔꯣꯏꯕ ꯋꯥꯔꯛꯎꯀꯣ꯫" "ꯏꯃꯥ, ꯃꯥꯗ ꯁꯦꯟꯅꯅꯕ ꯍꯣꯠꯅꯕꯗ ꯈꯨꯜ ꯂꯩꯀꯥꯏ ꯃꯤꯌꯥꯝꯁꯤꯅ ꯑꯩꯕꯨꯅꯦ ꯐꯅ ꯑꯝꯇ ꯉꯥꯡꯅꯗ꯭ꯔꯕꯅꯤ꯫ ꯍꯩ, ꯐꯠꯇꯕ ꯅꯨꯄꯥꯗ ꯅꯌꯨꯝ ꯄꯥꯜꯂꯕꯗꯤ ꯃꯗꯨ ꯍꯧꯅꯁꯥꯅꯤ꯫ ꯑꯗꯨꯅꯅꯦ, ꯉꯥꯡꯅꯤꯡꯕ ꯉꯥꯡꯅꯖꯁꯅꯨ꯫ ꯃꯈꯣꯏꯅꯅꯦ, ꯑꯩꯈꯣꯏꯒꯤ ꯆꯦꯡ ꯈꯨꯌꯥ ꯑꯃꯠꯇ ꯅꯣꯡꯃꯇ ꯄꯤꯕꯤꯔꯕ ꯅꯠꯇꯦ꯫ ꯑꯗꯨꯕꯨꯅꯦ, ꯅꯄꯨꯔꯣꯏꯕ ꯑꯁꯤꯅ ꯂꯩꯈꯥ ꯇꯥꯔꯕꯗꯤ ꯅꯪꯁꯨ ꯌꯥꯎꯒꯗꯧꯔꯤꯕꯅꯤ꯫ ꯑꯗꯨꯅꯅꯦ, ꯏꯃꯥ ꯏꯆꯥ ꯆꯪꯗꯅ ꯃꯥꯕꯨꯅꯦ, ꯋꯥꯈꯜ ꯇꯥꯍꯟꯗꯕ ꯌꯥꯗꯕꯅꯤ꯫ ꯈꯪꯅꯤꯗꯅ ꯃꯥ, ꯍꯟꯗ ꯍꯜꯂꯛꯈꯤꯁꯅꯣꯕ꯫ ꯃꯥꯒꯤ ꯃꯇꯥꯎ ꯅꯨꯄꯤ ꯊꯤꯕ ꯈꯪꯗꯕ ꯊꯧꯕ ꯍꯥꯏꯕ ꯑꯃ ꯂꯩꯕꯗꯣ, ꯑꯗꯨꯅ ꯍꯧꯕ ꯁꯣꯏꯗꯅ ꯑꯣꯏꯔꯝꯒꯅꯤꯕ꯫ ꯑꯣꯏꯔꯝꯒꯅꯤ, ꯑꯣꯏꯔꯝꯒꯅꯤ꯫ ꯃꯗꯨꯁꯨꯅꯦ, ꯃꯍꯥ ꯀꯩꯅꯣꯝꯃꯅꯤꯀꯣ꯫ ꯑꯗꯨꯕꯨꯅꯦ, ꯅꯪꯒꯤ ꯅꯨꯄꯥꯁꯤꯁꯨ ꯐꯠꯇꯕ ꯃꯀꯣꯛ ꯑꯁꯦ ꯋꯥꯈꯜ ꯈꯟꯗꯕ, ꯃꯤꯅ ꯍꯥꯏꯕꯗ ꯍꯣꯏ ꯍꯣꯏ ꯍꯥꯏꯅ ꯑꯗꯨꯝ ꯆꯠꯄ ꯑꯄꯪꯕ ꯍꯥꯏꯔꯤꯁꯤꯅꯤ꯫" "ꯑꯗꯣ ꯏꯃꯥ, ꯏꯅꯦ ꯊꯔꯣ ꯃꯁꯥ ꯉꯝꯗꯦ ꯆꯠꯂꯨꯅꯤ ꯍꯥꯏꯕꯗꯨꯕꯨ ꯀꯔꯤ ꯅꯨꯃꯤꯠꯇ ꯆꯠꯄꯤꯗꯣꯏꯅꯣ?" "ꯑꯣ, ꯍꯌꯦꯡ ꯆꯠꯂꯒꯦ ꯇꯧꯕꯅꯦ꯫ ꯃꯕꯨꯡꯁꯨ ꯂꯩꯇ꯭ꯔꯦ꯫ ꯃꯁꯥꯒ ꯉꯝꯗꯕꯗꯨꯗꯅꯦ, ꯃꯕꯨꯛꯅꯤꯡꯗꯣ ꯅꯨꯡꯁꯤꯔꯝꯗꯣꯏꯅꯤ꯫ ꯑꯗꯨꯅꯅꯦ, ꯏꯃꯥꯅ ꯉꯥꯏꯍꯥꯛ ꯆꯠꯄꯤꯗ꯭ꯔꯗꯤ ꯅꯨꯡꯉꯥꯏꯔꯔꯣꯏ꯫ ꯑꯗꯨꯒꯅꯦ, ꯇꯨꯔꯦꯜ ꯃꯄꯥꯜꯒꯤ ꯏꯟꯆꯤꯡꯕꯤꯁꯤꯡꯗꯒꯤꯅꯦ, ꯏꯃꯥꯅ ꯉꯥ ꯈꯔꯒ ꯂꯩꯒꯦ ꯍꯥꯏꯗꯅ ꯍꯥꯏꯔꯝꯂꯕꯅꯤ꯫ ꯏꯃꯥ, ꯅꯆꯥꯅꯨꯄꯥꯒ ꯄꯨꯟꯅ ꯆꯠꯃꯤꯟꯅꯔꯣ꯫ ꯏꯪꯈꯣꯜꯗꯒꯤ ꯃꯅꯥ ꯃꯁꯤꯡ ꯈꯔꯁꯨ ꯄꯨꯕꯤꯈꯣ꯫ ꯑꯗꯨꯒꯅꯦ, ꯈꯣꯡꯗ꯭ꯔꯨꯝ ꯃꯥꯏꯔꯦꯜ ꯈꯔꯒ ꯄꯨꯅꯅꯕ ꯏꯃꯥꯈꯛꯅ ꯄꯨꯕꯗꯤ ꯋꯥꯒꯅꯦꯕ꯫" "ꯍꯣꯏ, ꯍꯣꯏ, ꯌꯦꯡꯉꯁꯤ꯫ ꯇꯣꯃꯥꯜꯗꯨꯕꯨ ꯆꯠꯁꯤꯒ ꯌꯥꯔꯛꯀꯗꯕ ꯃꯥꯟꯗꯦꯅꯦꯍꯦ꯫ ꯃꯥꯅꯦ ꯃꯅꯦꯅ ꯉꯥꯎꯁꯤꯟꯅꯩ ꯍꯥꯏꯗꯨꯅ ꯍꯦꯛ ꯍꯦꯛ ꯉꯥꯡꯕꯗꯨꯗ ꯅꯨꯡꯁꯤꯗꯦꯗ ꯍꯥꯏꯔꯒ ꯂꯩꯖꯔꯕꯅꯤ꯫ ꯏꯃꯥ, ꯃꯈꯣꯏ ꯃꯄꯥꯁꯦ ꯑꯉꯥꯡ ꯃꯆꯥꯒ ꯆꯞ ꯃꯥꯟꯅꯩꯀꯣ꯫ ꯉꯥꯡꯕꯒ ꯁꯨꯛꯌꯥ ꯌꯥꯗꯦꯕ꯫ ꯌꯥꯗꯕꯅꯤ, ꯌꯥꯗꯕꯅꯤ꯫ ꯑꯗꯨꯅꯅꯦ ꯏꯃꯥꯅ ꯋꯥꯔꯤꯕꯁꯤ꯫ ꯃꯥꯅ ꯉꯥꯡꯅꯕ ꯌꯥꯔꯒꯕꯨ ꯑꯩꯅ ꯋꯥꯈꯤꯗ꯭ꯔꯣ? ꯑꯗꯨꯕꯨꯅꯦ, ꯍꯧꯖꯤꯛꯇꯤ ꯋꯥꯔꯕꯁꯨ ꯍꯥꯟꯅꯒꯨꯝꯅꯗꯤ ꯋꯥꯗ꯭ꯔꯦ, ꯏꯃꯧ ꯂꯥꯛꯂꯕꯅꯤꯅ꯫ ꯅꯨꯃꯤꯗꯥꯡꯒꯤ ꯃꯇꯝꯅꯤ꯫ ꯇꯣꯃꯥꯜꯗꯣ ꯊꯕꯛ ꯋꯥꯅ ꯍꯜꯂꯛꯄ ꯁꯥꯗꯨꯅ ꯃꯌꯨꯝꯗ ꯃꯥꯒꯤ ꯅꯨꯄꯤꯕꯨ ꯀꯧ ꯀꯧꯗꯨꯅ ꯍꯟꯖꯤꯜꯂꯛꯂꯝꯃꯤ꯫ "ꯅꯨꯄꯤ, ꯇꯥꯕ꯭ꯔꯣ? ꯊꯣꯏꯕꯤ, ꯑꯩ ꯍꯜꯂꯛꯑꯦ꯫ ꯋꯥꯅꯒ ꯋꯥꯕꯅꯦ, ꯑꯝꯇ ꯊꯣꯛꯂꯛꯎꯅꯦ ꯅꯪꯕꯣ꯫" "ꯅꯨꯄꯥ, ꯅꯪ ꯊꯕꯛ ꯍꯜꯂꯛꯑꯕꯣ?" "ꯎꯝ, ꯍꯜꯂꯛꯑꯦ꯫ ꯋꯥꯕꯅ ꯂꯣꯏꯔꯦ꯫ ꯑꯩ ꯈꯣꯡ ꯈꯨꯠꯀꯥꯁꯦ ꯑꯝꯇ ꯆꯥꯝꯊꯣꯛꯀꯦ꯫ ꯏꯁꯤꯡ ꯑꯁꯥꯕꯗꯣ ꯑꯝꯇ ꯂꯨꯝꯃꯛꯑꯣ꯫ ꯊꯕꯛ ꯆꯠꯂꯨꯕꯒꯤ ꯁꯦꯜꯗꯤ ꯀꯗꯥꯏ?" "ꯍꯥ? ꯁꯦꯜꯗꯤ ꯀꯣꯟꯅ ꯄꯨꯂꯞ ꯄꯤꯔꯒꯦꯅ ꯄꯤꯔꯛꯇ꯭ꯔꯦ꯫" "ꯅꯨꯄꯥ, ꯅꯪ ꯑꯁꯦꯡꯕ ꯍꯥꯏꯌꯨ꯫ ꯀꯥꯏꯗ ꯆꯠꯂꯨꯒꯦꯕ?" "ꯑꯁꯦꯡꯕꯅꯤ꯫ ꯑꯩ ꯊꯕꯛ ꯆꯠꯂꯨꯏ ꯍꯥꯏꯕꯅꯤ ꯅꯨꯄꯤ ꯅꯪꯕꯣ꯫" "ꯃꯅꯤꯡꯒꯤ ꯂꯧꯕꯨꯛꯇ ꯆꯥꯛ ꯆꯥꯅꯍꯧꯔꯤꯗꯨꯅ ꯀꯅꯥ? ꯀꯅꯥ ꯀꯅꯥꯅꯣꯕ? ꯅꯪ ꯌꯥꯎꯗ꯭ꯔꯣ ꯑꯗꯨꯗ?" "ꯍꯥ? ꯑꯗꯨꯗꯤ ꯑꯩ ꯈꯪꯗꯦꯀꯣ꯫ ꯑꯩꯗꯤ ꯊꯕꯛ ꯆꯠꯂꯦ꯫" "ꯅꯪꯅ ꯑꯁꯨꯛ ꯌꯥꯝꯅ ꯑꯣꯏꯗꯕ ꯉꯥꯡꯉꯤꯁꯦ ꯀꯩꯒꯤꯅꯣ? ꯍꯥ? ꯍꯧꯖꯤꯛꯇꯤ ꯅꯪꯁꯦ ꯅꯆꯥ ꯂꯩꯔꯕꯅꯦ꯫ ꯍꯥꯟꯅꯗꯨꯝꯅ ꯇꯧꯔꯅꯨ ꯍꯥꯏꯕꯅꯦ ꯅꯪꯁꯦ꯫" "ꯊꯣꯏꯕꯤ, ꯑꯩ ꯀꯩꯗꯧꯔꯒꯦꯃꯤ ꯅꯪꯕꯣ?" "ꯀꯔꯤ ꯇꯧꯗꯅꯤ? ꯅꯪꯅ ꯆꯥꯛ ꯆꯥꯅꯔꯤꯕꯗꯣ ꯑꯩ ꯈꯪꯉꯣꯏ ꯈꯟꯕ꯭ꯔꯣ? ꯍꯥ? ꯊꯕꯛ ꯆꯠꯅꯤꯅ ꯆꯠꯈ꯭ꯔꯒ ꯆꯥꯛ ꯆꯥꯅꯗꯨꯅ ꯂꯩꯊꯣꯛꯄꯁꯤꯕꯨ ꯍꯧꯅꯕ꯭ꯔꯕ? ꯅꯪꯕꯨ ꯑꯉꯥꯡ ꯃꯆꯥꯔꯣ?" "ꯑꯁ, ꯀꯅꯥꯅ ꯑꯃꯨꯛ ꯇꯝꯁꯤꯜꯂꯛꯏꯅꯣ?" "ꯇꯝꯁꯤꯜꯂꯛꯄ ꯇꯝꯁꯤꯜꯂꯛꯇꯕ ꯅꯠꯇꯦ꯫ ꯆꯨꯝꯗꯤ ꯆꯨꯝꯃꯕ ꯅꯠꯇ꯭ꯔꯣ? ꯅꯪꯅ ꯁꯨꯃꯥꯏꯅ ꯁꯨꯝ ꯉꯥꯡꯅꯕ ꯌꯥꯗ꯭ꯔꯗꯤ ꯑꯩ ꯏꯄꯥꯝꯗ ꯆꯠꯈꯤꯗꯧꯕꯅꯤ ꯌꯦꯡꯉꯨ꯫" "ꯑꯗꯨꯗꯤ ꯌꯥꯔꯣꯏꯗ꯫ ꯅꯪ ꯌꯥꯎꯗꯅ ꯑꯩ ꯀꯃꯥꯏ ꯂꯩꯍꯧꯗꯣꯏꯅꯣ?" "ꯅꯪ ꯁꯤꯗꯒꯤꯗꯤꯅꯦ ꯊꯕꯛ ꯁꯨꯕꯒ ꯑꯝꯇ ꯆꯠꯄ ꯌꯥꯔꯣꯏ꯫ ꯌꯨꯝꯗ ꯏꯪꯈꯣꯜ ꯁꯨꯗꯨꯅ ꯑꯣꯏꯅ ꯁꯦꯜ ꯇꯥꯜꯂꯣ꯫" "ꯑꯁ, ꯏꯪꯈꯣꯜ ꯁꯨꯕꯒ ꯊꯕꯛ ꯆꯠꯄꯒ ꯁꯦꯜ ꯐꯪꯕ ꯃꯥꯟꯅꯔꯣꯏ꯫ ꯑꯗꯨꯅ ꯊꯕꯛ ꯁꯨꯕ ꯑꯣꯏꯅ ꯑꯗꯨꯝ ꯆꯠꯀꯦꯕ꯫ ꯍꯌꯦꯡ ꯃꯈꯩ ꯑꯩ ꯆꯥꯛ ꯆꯥꯅꯕ ꯁꯨꯛꯌꯥꯎ ꯌꯥꯎꯔꯔꯣꯏꯕ꯫" "ꯇꯥꯅꯤꯡꯗꯦ꯫ ꯑꯣꯏꯗꯕ ꯉꯥꯡꯒꯅꯨ꯫ ꯀꯌꯥꯝꯗꯤ ꯌꯥꯝꯃꯤ ꯅꯪꯅ ꯊꯕꯛ ꯆꯠꯂꯤꯅꯤ ꯍꯥꯏꯗꯅ ꯆꯠꯂꯤꯕ ꯃꯌꯥꯝꯁꯦ? ꯅꯣꯡꯃꯇ ꯁꯦꯜ ꯅꯤꯡꯊꯤ ꯅꯨꯡꯉꯥꯏꯅ ꯄꯨꯁꯤꯜꯂꯛꯄ ꯌꯥꯎꯈ꯭ꯔꯕꯣ?" "ꯁꯤꯗꯒꯤꯗꯤ ꯑꯗꯨꯝ ꯄꯨꯁꯜꯂꯛꯑꯒꯦꯕ, ꯁꯥꯎꯅꯨꯕꯁꯦ꯫" "ꯏꯃꯥ ꯑꯩꯈꯣꯏ ꯑꯅꯤꯅ ꯑꯁꯨꯛ ꯋꯥꯅ ꯍꯣꯠꯅꯕ, ꯑꯗꯨꯒ ꯅꯪꯅ ꯀꯩꯝꯇ ꯈꯪꯗꯕ, ꯑꯉꯥꯡꯗꯧꯅ ꯅꯨꯡꯉꯥꯏꯅ ꯂꯩꯕ꯫ ꯑꯁ, ꯅꯪꯅ ꯀꯟꯅ ꯀꯟꯅ ꯂꯥꯎꯕꯗꯣ ꯑꯉꯥꯡꯒꯁꯦ ꯂꯣꯏꯅ ꯍꯧꯒꯠꯂꯛꯑꯅꯤꯗꯣ꯫ ꯍꯧꯅꯤꯡ ꯍꯧꯁꯅꯨ꯫ ꯅꯨꯄꯥ, ꯅꯪꯅꯦ ꯃꯇꯨꯡ ꯁꯨꯃꯥꯏꯅ ꯍꯦꯛ ꯇꯧꯔꯕ ꯑꯩꯕꯨ ꯐꯠꯇꯦ ꯍꯥꯏꯅꯨ ꯅꯪ꯫ ꯇꯣꯃꯥꯜ ꯃꯥꯒꯤ ꯅꯨꯄꯤꯅ ꯅꯝꯗꯨꯅ ꯏꯪꯈꯣꯜ ꯂꯩꯕꯥꯛ ꯇꯧꯍꯜꯂꯤ꯫ ꯇꯥꯟꯖꯥ ꯑꯗꯨꯗ ꯊꯧꯕꯁꯨ ꯂꯥꯛꯇꯨꯅ ꯇꯣꯃꯥꯜꯒꯤ ꯃꯅꯥꯛꯇ ꯐꯝꯃꯤ꯫ ꯉꯁꯥꯏꯗꯒꯤ ꯊꯣꯛꯂꯛꯀꯅꯤ ꯊꯣꯛꯂꯛꯀꯅꯤꯅ ꯉꯥꯏꯔꯒ ꯁꯨꯛꯊꯣꯛꯇꯤ ꯊꯣꯛꯂꯛꯇꯦ꯫ ꯑꯩꯅ ꯁꯣꯝꯗ ꯉꯥꯏꯕꯗ ꯁꯤꯗꯣꯔꯦ꯫ ꯇꯧꯔꯤꯁꯤ ꯎꯔꯦꯗꯅ, ꯑꯩ ꯅꯨꯄꯤꯅ ꯐꯥꯔꯒ ꯊꯕꯛ ꯁꯨꯍꯜꯂꯒ ꯊꯝꯃꯤꯁꯦ꯫ ꯑꯩꯅ ꯍꯥꯏꯗ꯭ꯔꯣ, ꯅꯨꯄꯤ ꯈꯔ ꯈꯔ ꯐꯨꯗꯅ꯫ ꯐꯨꯕ ꯌꯥꯗ ꯇꯧꯔꯤꯅꯤꯅꯦ꯫ ꯏꯃꯥꯅ ꯃꯤꯆꯪ ꯆꯪꯉꯦ, ꯅꯨꯄꯤ ꯃꯤꯆꯪꯗ ꯂꯩ꯫ ꯑꯗꯨꯅꯅꯦꯕ ꯅꯪꯅ ꯈꯪꯁꯨ ꯈꯪꯗꯅ꯫ ꯌꯥꯔꯦ, ꯀꯌꯥꯝ ꯋꯥꯠꯂꯤꯒꯦ? ꯃꯤ ꯑꯃꯗꯣ ꯑꯁꯣꯝꯗ ꯉꯥꯏꯕꯗ ꯁꯤꯗꯣꯔꯝꯃꯅꯤ ꯍꯥꯏꯕꯅꯤꯗ꯫ ꯉꯥꯏꯍꯥꯛꯇꯤ ꯊꯣꯛꯂꯛꯄ ꯌꯥꯈꯤꯔꯣꯏꯕ? ꯍꯦꯛ ꯌꯥꯕꯒ ꯑꯩ ꯑꯗꯨꯝ ꯊꯣꯔꯛꯑꯒꯦ, ꯀꯩꯗꯧꯔꯒꯦ? ꯉꯥꯏ ꯉꯝꯗꯕꯗꯨ ꯇꯧꯔꯛꯑꯅꯨ꯫ ꯑꯁ, ꯑꯩꯗꯤꯅꯦ, ꯀꯔꯤ ꯅꯨꯡꯒꯤ ꯅꯪꯒ ꯍꯧꯔꯨꯕꯅꯣ ꯈꯪꯗꯦꯗ꯫ ꯅꯪꯅ ꯈꯔ ꯍꯥꯏꯔꯤꯈꯩ ꯌꯥꯏꯌꯦꯅ ꯀꯧꯔꯨꯕꯅꯤ꯫ ꯑꯗꯨꯕꯨ ꯄꯦꯜꯂꯦ꯫ ꯆꯠꯂꯝꯃꯨ꯫ ꯑꯩꯈꯣꯏ ꯅꯨꯄꯤ ꯊꯣꯛꯂꯛꯄꯗ ꯅꯪ ꯎꯔꯗꯤ ꯑꯃꯨꯛ ꯁꯥꯎꯔꯅꯤ꯫ ꯆꯠꯂꯣꯕ, ꯑꯩ ꯊꯣꯔꯛꯑꯒꯦ꯫ ꯆꯠꯄꯒ ꯑꯃꯨꯛꯀ ꯍꯦꯟꯅ ꯐꯪꯉꯔꯣꯏꯕ꯫ ꯆꯠꯂꯣꯕ꯫ ꯁꯠ ꯁꯠ ꯂꯥꯛꯎꯀꯣ, ꯑꯩ ꯀꯨꯏꯅ ꯉꯥꯏꯕ ꯉꯝꯃꯔꯣꯏ꯫ ꯍꯣꯏ ꯕꯥ, ꯊꯣꯛꯑꯝꯃꯣ ꯍꯥꯏꯔꯒ ꯁꯨꯝ ꯉꯥꯡ ꯂꯩ꯫ ꯊꯧꯕꯗꯨ ꯊꯣꯛꯈ꯭ꯔꯦ꯫ ꯉꯥꯏꯍꯥꯛꯀꯤ ꯃꯇꯨꯡꯗ ꯇꯣꯃꯥꯜꯁꯨ ꯃꯥꯒꯤ ꯅꯨꯄꯤꯗ ꯃꯈꯣꯡ ꯍꯥꯝꯂꯨꯒꯦ ꯍꯥꯏꯖꯤꯟꯅꯔꯒ ꯃꯅꯤꯡ ꯐꯥꯎꯗꯨꯅ ꯊꯧꯕꯒꯤ ꯃꯅꯥꯛꯇ ꯂꯥꯛꯂꯝꯃꯤ꯫ ꯑꯗꯨꯒ ꯃꯈꯣꯏ ꯑꯅꯤ ꯊꯧꯕꯒꯤ ꯅꯨꯄꯤ ꯎꯅꯕ ꯆꯠꯃꯤꯟꯅꯔꯝꯃꯤ꯫ ꯅꯨꯄꯤ ꯊꯤꯔꯣꯏ ꯊꯤꯔꯣꯏꯗꯤ ꯍꯥꯏ, ꯑꯗꯨꯒ ꯅꯨꯄꯤꯗꯤ ꯑꯃꯨꯛ ꯀꯣꯏꯈꯠꯂꯛꯏꯁꯤꯅ ꯀꯩꯒꯤꯅꯣꯕ? ꯑꯩꯅ ꯅꯨꯄꯤ ꯀꯣꯏꯔꯤꯁꯤꯔꯣ? ꯅꯪꯒ ꯃꯨꯅꯥꯟꯒꯅ ꯑꯩꯈꯣꯏꯗ ꯆꯪꯉꯛꯄꯗ ꯑꯩꯒꯤ ꯅꯨꯄꯤꯗ ꯊꯤꯅ ꯊꯤꯅ ꯉꯥꯡꯂꯒ ꯇꯥꯟꯊꯣꯛꯍꯟꯒꯦ, ꯑꯗꯨꯒꯤꯅꯤ꯫ ꯑꯦ, ꯏꯁ, ꯑꯩꯈꯣꯏꯅ ꯅꯨꯄꯤꯅ ꯍꯥꯏꯕ ꯏꯟꯕꯁꯦ ꯎꯕꯗ ꯌꯥꯝꯅ ꯆꯥꯛꯄꯒꯤ ꯋꯥꯅꯤꯅꯦ, ꯍꯥ? ꯑꯩꯗꯤ ꯌꯨꯝ ꯍꯟꯈꯤꯕꯗ ꯍꯣꯔꯦꯟ ꯐꯖꯔꯅꯤ ꯈꯪꯉꯤ꯫ ꯑꯁ, ꯌꯥꯔꯦ, ꯅꯪꯒꯤ ꯅꯇꯨ ꯀꯤꯕꯒꯤ ꯋꯥꯔꯤꯗꯣ ꯇꯥꯅꯤꯡꯗ꯭ꯔꯦ ꯑꯩ꯫ ꯅꯪꯁꯨ ꯈꯤꯇꯪ ꯉꯥꯏꯔꯤ ꯅꯨꯄꯤꯗ ꯈꯨꯔꯨꯝꯃꯒ ꯂꯩꯔꯝꯒꯗꯕ꯫ ꯏꯕꯨꯡꯉꯣ, ꯑꯩꯈꯣꯏꯗꯤ ꯅꯪꯗꯧꯅ ꯀꯥꯗꯤ ꯀꯩꯁꯨ ꯇꯧꯔꯣꯏꯍꯦ꯫ ꯂꯧꯔꯒ ꯈꯪꯕ ꯍꯥꯏꯗꯨꯅꯤ꯫ ꯑꯗꯨꯗꯤ ꯅꯠꯇ꯭ꯔꯣ? ꯑꯩꯒꯤ ꯅꯨꯄꯤꯁꯤꯗꯤꯅꯦ, ꯃꯁꯛ ꯐꯖꯩ꯫ ꯑꯗꯨꯅ ꯍꯥꯏꯅ ꯇꯥꯅꯕ ꯌꯥꯝ ꯊꯤ ꯌꯥꯏ꯫ ꯅꯪꯒꯤ ꯅꯨꯄꯤꯒꯨꯝꯕ ꯁꯛ ꯊꯤꯕꯤ ꯉꯥꯡꯅꯕ ꯌꯥꯗꯕꯤꯗꯣ ꯅꯠꯇꯦ꯫ ꯎꯔꯒ ꯈꯪꯉꯅꯤ꯫ ꯁꯠ ꯁꯠ ꯆꯠꯁꯤ ꯂꯥꯛꯑꯣ꯫ ꯀꯨꯏꯅ ꯉꯥꯏꯔꯗꯤ ꯑꯃꯨꯛ ꯁꯥꯎꯔꯒ ꯂꯩꯔꯝꯃꯅꯤꯕ꯫" "ꯂꯧꯗ꯭ꯔꯤꯉꯩꯗꯒꯤ ꯍꯧꯔꯦꯅꯦ ꯀꯤꯕꯗꯤ꯫ ꯅꯪꯕ, ꯑꯩꯗꯤ ꯂꯧꯔꯒ ꯀꯤꯕꯅꯤ꯫ ꯅꯪꯅ ꯂꯧꯗ꯭ꯔꯤꯉꯩꯗꯒꯤ꯫ ꯀꯣꯏꯔꯤꯉꯩꯗꯗꯤ ꯈꯔ ꯇꯥꯠ ꯇꯧꯗ ꯌꯥꯗꯤꯌꯦ꯫ ꯑꯗꯨꯒ ꯂꯧꯔꯕ ꯃꯇꯝꯗꯗꯤꯅꯦ, ꯅꯪꯗꯧꯅꯗꯤ ꯁꯨꯛꯇꯧ ꯇꯧꯔꯣꯏꯌꯦ ꯑꯩ꯫" ꯊꯧꯕꯒ ꯈꯪꯅꯩ ꯍꯥꯏꯕ ꯀꯨꯁꯨꯝꯁꯨ ꯃꯥꯒꯤ ꯃꯇꯥ ꯂꯥꯡꯂꯦꯟꯒ ꯉꯥꯏꯗꯨꯅ ꯂꯩꯔꯝꯃꯤ꯫ ꯂꯥꯡꯂꯦꯟꯅ, "ꯑꯁ, ꯏꯇꯥ, ꯇꯥ ꯊꯧꯕꯒ ꯂꯥꯛꯃꯤꯟꯅꯔꯤꯕ ꯃꯨꯔꯒ ꯔꯥꯁꯤ ꯂꯩꯕ ꯅꯨꯄꯥꯁꯦ, ꯑꯁꯤ ꯎꯕꯗ ꯑꯩꯗꯤ ꯄꯨꯡꯉꯥꯎ ꯉꯥꯎꯔꯦ ꯍꯥꯏꯕ꯫ ꯑꯁꯤꯕꯨ ꯄꯥꯈꯪ ꯑꯣꯏꯔꯖꯥꯠꯂꯣ? ꯃꯁꯛꯄꯨꯗꯤ ꯐꯖꯩ꯫ ꯇꯥ ꯊꯧꯕꯗ ꯍꯪꯒꯦ, ꯄꯥꯈꯪ ꯑꯣꯏꯔꯝꯃꯗꯤ ꯏꯇꯥꯒꯤꯗꯃꯛꯇ ꯑꯩꯈꯣꯏ ꯃꯌꯥꯝ ꯆꯪꯗꯅ ꯐꯥꯔꯒ ꯂꯣꯏꯔꯦꯗꯅ꯫" "ꯑꯁ, ꯍꯪꯉꯨꯅꯨꯗ, ꯏꯀꯥꯏꯌꯦꯕ꯫" "ꯀꯩꯒꯤ ꯏꯀꯥꯏꯗꯣꯏꯅꯣꯍꯦ? ꯅꯨꯄꯤ ꯑꯩꯈꯣꯏꯁꯨ ꯊꯃꯣꯏ ꯄꯥꯟꯕ ꯃꯤꯅꯤ ꯀꯩꯅꯣ, ꯑꯄꯥꯝ ꯅꯨꯡꯁꯤ ꯂꯣꯏ ꯐꯥꯎꯔꯤꯅꯤ꯫ ꯍꯣꯏ ꯌꯥꯔꯦ, ꯇꯨ ꯅꯛꯁꯜꯂꯛꯑꯦ, ꯋꯥꯔꯤ ꯁꯥꯔꯨ ꯆꯠꯂꯣ꯫" "ꯀꯨꯁꯨꯝ, ꯉꯥꯏꯕ ꯀꯌꯥꯝ ꯀꯨꯏꯔꯒꯦ? ꯑꯩ ꯈꯔ ꯊꯦꯡꯗꯣꯛꯈ꯭ꯔꯦ ꯏꯇꯥꯎꯁꯦ ꯉꯥꯏꯔꯤꯉꯩꯗ꯫" "ꯀꯩꯁꯨ ꯀꯥꯏꯗꯦꯗ, ꯑꯩꯁꯨ ꯉꯥꯏꯕ ꯀꯨꯏꯗ꯭ꯔꯤ꯫ ꯑꯗꯣ ꯇꯥ ꯊꯧꯕ, ꯅꯪꯒꯤ ꯃꯔꯨꯞꯁꯦ ꯄꯥꯈꯪꯂꯣ?" "ꯀꯩꯅꯣꯍꯦ, ꯅꯪꯅ ꯑꯩꯒ ꯅꯨꯡꯁꯤꯅꯔꯒ ꯃꯥ ꯑꯃꯨꯛ ꯄꯥꯝꯃꯛꯏꯔꯣ? ꯇꯧꯅꯨꯀꯣ ꯑꯗꯨꯃꯥꯏꯅꯒ꯫" "ꯑꯁ, ꯀꯥꯏꯗꯩ ꯋꯥꯅꯣꯍꯦ? ꯅꯪꯁꯤꯗꯤ꯫ ꯑꯩꯈꯣꯏ ꯏꯇꯥ ꯂꯥꯡꯂꯦꯟꯅ ꯁꯨꯝ ꯄꯥꯝꯖꯕ ꯑꯗꯨꯗ ꯍꯪꯕꯅꯤ꯫ ꯅꯕꯨꯛ ꯌꯥꯝ ꯐꯠꯇꯕ ꯇꯧꯒꯅꯨꯀꯣ꯫" "ꯇꯣꯃꯥꯜꯁꯦ, ꯑꯄꯪꯕꯁꯦ, ꯃꯥꯒꯤ ꯃꯇꯨꯗꯣ ꯁꯛꯇꯥ ꯌꯥꯝ ꯅꯨꯡꯁꯤꯗꯦ꯫ ꯃꯁꯦ, ꯑꯩꯕꯨ ꯅꯨꯄꯤ ꯊꯤꯔꯦ ꯍꯥꯏꯗꯣꯛꯑꯒꯨꯝꯁꯤꯔꯅꯦ? ꯍꯣꯏꯗ, ꯍꯥꯏꯗꯣꯛꯑꯣꯏꯗ꯫ ꯂꯥꯡꯂꯦꯟꯒ ꯀꯣꯏꯅꯍꯟꯒꯦ ꯈꯪꯗꯦ꯫ ꯀꯩꯅꯣ ꯇꯨꯃꯤꯟ ꯂꯩꯗꯨꯕꯣ?" "ꯀꯩꯁꯨ ꯇꯧꯗꯦ, ꯄꯥꯈꯪꯅꯤ ꯄꯥꯈꯪ꯫ ꯅꯨꯄꯤꯒ ꯑꯝꯇ ꯀꯣꯏꯖꯕ ꯖꯥꯠ ꯅꯠꯇꯦꯗ꯫" "ꯐꯔꯦꯅꯦ, ꯑꯗꯨꯗꯤ ꯇꯥ ꯊꯧꯕꯅ ꯈꯔ ꯌꯥꯅꯅꯕ ꯁꯤꯟꯕꯤꯔꯛꯄ ꯌꯥꯒꯗꯕ ꯅꯠꯇ꯭ꯔꯣ?" ꯑꯁꯨꯝꯅ ꯅꯝꯗꯅ ꯊꯧꯕꯅ ꯂꯥꯡꯂꯦꯟꯒ ꯇꯣꯃꯥꯜꯒ ꯈꯪꯅꯍꯜꯂꯝꯃꯤ꯫ ꯇꯣꯃꯥꯜꯁꯨ ꯏꯄꯪ ꯄꯪꯕ ꯃꯈꯩ ꯊꯧꯕꯅ ꯒꯤꯔꯤ ꯒꯤꯔꯤ ꯇꯛꯄꯗꯨꯗ ꯃꯇꯝ ꯂꯦꯟꯕꯅꯤ ꯈꯟꯗꯨꯅ ꯌꯥꯊꯣꯔꯛꯂꯝꯃꯤ꯫ ꯅꯣꯡꯃꯁꯨ ꯂꯥꯡꯂꯦꯟ ꯑꯃꯗꯤ ꯇꯣꯃꯥꯜ ꯃꯈꯣꯏ ꯑꯅꯤ ꯎꯅꯔꯤ꯫ ꯅꯥꯀꯟꯗ ꯀꯨꯁꯨꯝꯒ ꯊꯧꯕꯒꯁꯨ ꯎꯅꯔꯤ꯫ "ꯇꯥ ꯊꯧꯕ, ꯅꯪꯒꯤ ꯇꯥ ꯇꯣꯃꯥꯜꯒ ꯑꯩꯒꯤ ꯏꯇꯥ ꯂꯥꯡꯂꯦꯟꯒꯅ ꯑꯩꯈꯣꯏ ꯑꯅꯤꯗꯒꯤ ꯅꯨꯡꯁꯤꯅꯕ ꯌꯥꯝ ꯍꯦꯟꯈ꯭ꯔꯦꯗ꯫ ꯃꯤꯗꯤ ꯆꯦꯟꯅꯅꯕ ꯃꯇꯝꯒ ꯂꯣꯏꯅ ꯊꯥꯅꯔꯦ ꯍꯥꯏ꯫" "ꯏꯁ, ꯑꯗꯨꯒꯤ ꯋꯥꯕꯨ ꯑꯩꯈꯣꯏ ꯑꯅꯤꯁꯨ ꯀꯣꯛ ꯆꯦꯜꯂꯒ ꯂꯣꯏꯔꯦ ꯀꯩꯅꯣ꯫ ꯃꯈꯣꯏꯅꯅꯦ, ꯑꯩꯅ ꯅꯪ ꯅꯨꯡꯁꯤꯕꯗꯒꯤ ꯇꯣꯃꯥꯜꯅ ꯂꯥꯡꯂꯦꯟ ꯅꯨꯡꯁꯤꯕꯅ ꯍꯦꯟꯒꯗꯕ ꯅꯠꯇꯦꯅꯦ꯫ ꯌꯥꯝ ꯍꯩꯇ꯭ꯔꯥ ꯋꯥ ꯉꯥꯡꯕꯗꯤ? ꯃꯆꯤꯟꯗ ꯈꯛꯇ ꯑꯣꯏꯔꯝꯅꯤ ꯅꯪꯅ ꯑꯩꯕꯨ ꯅꯨꯡꯁꯤ ꯍꯥꯏꯔꯤꯁꯦ꯫ ꯅꯊꯃꯣꯏꯗꯗꯤ ꯇꯤꯟ ꯆꯪꯉꯝꯒꯗꯕ ꯌꯥꯝ ꯃꯥꯜꯂꯦ ꯏꯕꯨꯡꯉꯣ꯫ ꯑꯗꯨꯃꯥꯏ ꯍꯥꯏꯅꯨꯗ ꯅꯪꯕꯣ꯫ ꯊꯃꯣꯏ ꯈ꯭ꯋꯥꯏꯗꯒꯤ ꯁꯦꯡꯕ ꯅꯨꯄꯥꯅꯤꯀꯣ ꯑꯩꯁꯦ꯫ ꯑꯗꯣ ꯇꯥ ꯊꯧꯕ, ꯅꯪ ꯊꯕꯛ ꯆꯠꯄ ꯍꯧꯔꯕꯣ? ꯑꯗꯨꯃꯥꯏ ꯁꯨꯝ ꯂꯩꯕꯗꯨꯅꯗꯤ ꯌꯨꯝ ꯄꯥꯟꯕ ꯌꯥꯔꯣꯏꯀꯣ꯫ ꯆꯠꯂꯕꯅꯤꯗ꯫ ꯑꯩꯁꯨ ꯃꯔꯝ ꯃꯣꯛꯄ ꯁꯦꯜ ꯇꯥꯟꯕ ꯍꯧꯔꯕꯅꯤ꯫ ꯅꯪꯕꯨ ꯏꯅꯥꯛꯇ ꯂꯩꯔꯀꯥꯟꯗ ꯅꯨꯡꯉꯥꯏꯅ ꯊꯝꯗꯣꯏꯅꯤ꯫ ꯅꯈꯨꯠꯇ ꯍꯥꯝꯂꯒ ꯄꯤꯖꯗꯣꯏꯅꯤ꯫ ꯅꯪꯅ ꯇꯜꯂꯗꯤ ꯅꯈꯨꯠꯁꯨ ꯍꯥꯝꯍꯜꯂꯣꯏ, ꯑꯩꯅ ꯑꯗꯨꯝ ꯏꯟꯕꯤꯗꯣꯏꯅꯤ꯫ ꯅꯪꯅ ꯏꯟꯕ ꯀꯥꯏꯅꯒ ꯄꯨꯛꯀꯥꯁꯦ ꯊꯨꯛ ꯊꯨꯛ ꯂꯥꯎꯏꯀꯣ꯫ ꯍꯣꯔꯦꯟ ꯌꯨꯝꯗ ꯍꯜꯂꯒ ꯈꯨꯖꯤꯟꯗꯣ ꯑꯝꯇ ꯀꯛꯊꯠꯂꯨꯆꯣ꯫ ꯆꯍꯤ ꯑꯃ ꯐꯥꯔꯕ꯭ꯔꯥ ꯀꯩꯅꯣ ꯀꯛꯇꯕ꯫ ꯃꯣꯠꯅ ꯃꯔꯣꯜ ꯑꯃ ꯃꯣꯠꯂꯤꯕ꯫ ꯑꯁ, ꯏꯀꯥꯏꯍꯦ꯫ ꯊꯕꯛ ꯁꯨꯕꯗ ꯑꯃꯣꯠꯄ ꯆꯪꯕꯅꯤ ꯅꯪꯁꯤꯗꯤ꯫ ꯁꯣꯝꯗ ꯇꯣꯃꯥꯜꯅ, "ꯂꯥꯡꯂꯦꯟ, ꯅꯪꯁꯦ ꯐꯖꯩꯍꯦ ꯑꯁꯦꯡꯕ꯫ ꯑꯩꯅ ꯍꯥꯟꯅ ꯅꯨꯄꯤ ꯊꯤꯗ꯭ꯔꯤꯉꯩꯗ ꯊꯦꯡꯅꯔꯗꯤ ꯑꯍꯥꯟꯕ ꯍꯦꯛ ꯅꯨꯡꯁꯤꯅꯕ ꯅꯨꯃꯤꯠꯇ ꯑꯩꯈꯣꯏ ꯌꯨꯝꯗ ꯑꯗꯨꯝ ꯄꯨꯔꯗꯕꯅꯤ꯫" "ꯀꯩꯅꯣ ꯗꯥ ꯇꯣꯃꯥꯜ, ꯋꯥꯔꯤꯅ ꯑꯩꯅ ꯁꯥꯔꯒ ꯃꯥꯏꯗꯨꯅ ꯑꯁꯣꯝꯗ ꯑꯗꯨꯝ ꯑꯣꯟꯊꯣꯛꯑꯒ ꯂꯩꯗꯨꯕꯣ?" "ꯀꯩꯁꯨ ꯇꯧꯗꯦꯗ, ꯁꯨꯝ ꯋꯥꯈꯜ ꯑꯃ ꯈꯜꯂꯝꯕꯅꯤ꯫ ꯅꯪꯁꯦ ꯌꯥꯝ ꯐꯖꯩ, ꯌꯦꯡꯕꯒꯤ ꯄꯦꯟꯕ ꯅꯥꯏꯗꯦ ꯍꯥꯏꯗꯅ꯫" "ꯍꯥꯏꯖꯤꯜꯂꯅꯨ ꯌꯥꯔꯦ꯫ ꯑꯗꯣ ꯇꯥ ꯇꯣꯃꯥꯜꯁꯨ ꯈꯔ ꯃꯨꯖꯕꯒꯤ ꯋꯥꯅꯤ, ꯔꯥꯁꯤꯅ ꯃꯇꯨꯝ ꯃꯇꯨꯝ ꯂꯩꯔꯤꯕ, ꯌꯥꯝ ꯅꯨꯡꯁꯤꯌꯦꯕ꯫" "ꯑꯗꯨꯗꯤ ꯅꯪꯅ ꯅꯨꯡꯁꯤꯅ ꯌꯦꯡꯕꯤꯕꯒꯤꯅꯤ꯫ ꯌꯨꯝꯗꯗꯤꯅꯦ, ꯏꯃꯥꯅ ꯑꯃꯨꯛꯇꯣꯏꯕ ꯊꯤꯌꯦꯅ ꯃꯨꯏꯌꯦꯅ ꯉꯥꯡꯕꯗ꯫" ꯇꯣꯃꯥꯜꯒꯤ ꯃꯌꯨꯝꯗꯒꯤ ꯇꯣꯃꯥꯜꯒꯤ ꯍꯣꯡꯂꯛꯂꯤꯕ ꯃꯑꯣꯡ ꯑꯁꯤꯗ ꯊꯣꯏꯕꯤ ꯑꯃꯗꯤ ꯃꯦꯝꯆꯥ ꯃꯈꯣꯏ ꯑꯅꯤ ꯌꯥꯝꯅ ꯁꯥꯎꯅꯤꯡꯂꯝꯃꯤ꯫ ꯃꯦꯝꯆꯥ ꯃꯆꯥꯕꯨ ꯉꯥꯡꯂꯤ꯫ ꯉꯥꯡꯂꯤꯉꯩꯗꯗꯤ ꯈꯨꯝꯂꯣꯏ, ꯑꯗꯨꯕꯨ ꯃꯤꯅ ꯉꯥꯡꯂꯤꯕꯗꯨ ꯇꯥꯔꯒ ꯂꯧꯁꯤꯟꯕ꯭ꯔꯥ ꯍꯥꯏꯕꯁꯨ ꯇꯧꯕ ꯅꯠꯇꯦ ꯇꯣꯃꯥꯜꯗꯣ꯫ "ꯅꯪꯅ ꯇꯧꯔꯤꯕꯁꯤꯕꯨ ꯀꯔꯤꯅꯣ ꯍꯥꯏꯕꯅꯤ? ꯅꯃꯥ ꯍꯅꯨꯕꯤ ꯑꯩꯒꯤ ꯀꯔꯤꯃꯠꯇ ꯈꯟꯗ꯭ꯔꯕ꯭ꯔꯥꯕ? ꯐꯔꯦꯅꯦ, ꯑꯩꯒꯤ ꯈꯟꯗ꯭ꯔꯕꯁꯨ ꯅꯇꯨ ꯅꯆꯥ ꯑꯁꯤꯒꯤ ꯈꯔ ꯈꯟꯕ ꯀꯩꯗꯧꯒꯦ?" "ꯑꯁ, ꯏꯃꯥ, ꯑꯩ ꯑꯃꯨꯛ ꯏꯇꯨ ꯏꯆꯥꯒꯤ ꯈꯟꯕ ꯅꯨꯄꯥ ꯂꯩꯕ ꯅꯠꯇꯦꯀꯣ꯫ ꯑꯩꯒꯤ ꯅꯨꯄꯤꯁꯤꯅ ꯉꯥꯡꯂꯤꯕ ꯁꯛꯂꯤꯕ ꯃꯌꯥꯝꯁꯦ ꯑꯩ ꯅꯣꯡꯃꯇ ꯁꯥꯎꯕ꯭ꯔꯣ? ꯃꯥꯕꯨ ꯅꯣꯡꯃꯇ ꯐꯨ ꯆꯩꯕ꯭ꯔꯥꯕ? ꯅꯨꯄꯥ ꯀꯅꯥ ꯑꯩꯗꯧꯅ ꯇꯧꯒꯦ? ꯅꯪꯅ ꯅꯤꯌꯣꯝ ꯆꯨꯝꯃꯗꯤꯅꯦ, ꯃꯧ ꯑꯁꯤꯅ ꯉꯥꯡꯂꯤꯕꯁꯦ ꯉꯥꯡꯂꯣꯏꯅꯦꯍꯦ ꯏꯕꯨꯡꯉꯣ꯫ ꯅꯔꯥꯜ ꯂꯩꯕ ꯅꯪꯉꯣꯟꯗ ꯉꯥꯡꯕꯕꯨ ꯅꯪꯅ ꯀꯔꯤ ꯍꯥꯏꯗꯣꯔꯤꯒꯦ, ꯍꯥ? ꯀꯔꯤ ꯈꯨꯝꯒꯗꯣꯏꯅꯣꯕ?" "ꯏꯃꯥ, ꯑꯩꯕꯨ ꯀꯌꯥꯝ ꯐꯠꯇ꯭ꯔꯒꯦ?" "ꯅꯪꯕꯨ ꯀꯌꯥꯝ ꯐꯔꯒꯦ, ꯍꯥ? ꯅꯨꯄꯤ ꯊꯤꯔꯕ ꯅꯆꯥ ꯂꯩꯔꯕ ꯅꯪꯅ ꯍꯨꯔꯥꯟꯗꯨꯅ ꯆꯠꯄ ꯅꯪꯂꯒ ꯏꯟꯈꯠꯂꯛꯄꯗꯧꯅ ꯀꯣꯏꯕ ꯂꯥꯡꯕꯒ ꯇꯧꯔꯤꯕꯗꯣ ꯅꯪꯕꯨ ꯑꯐꯕꯅꯤ ꯍꯥꯏꯒꯗ꯭ꯔꯣ? ꯑꯗꯨꯒꯨꯝꯕ ꯂꯤꯆꯠꯇꯣ ꯑꯗꯨ ꯄꯥꯝꯂꯕꯗꯤ ꯀꯔꯤꯒꯤ ꯅꯨꯄꯤ ꯊꯤꯔꯤꯕꯅꯣ?" "ꯅꯨꯄꯤ ꯊꯤꯕꯁꯤꯗꯤ ꯏꯃꯥꯅ ꯑꯩ ꯆꯠꯈ꯭ꯔꯒ ꯅꯇꯣꯝꯇ ꯂꯩꯍꯧꯕ ꯅꯨꯡꯉꯥꯏꯇꯦ ꯍꯥꯏꯗꯨꯅ ꯄꯪꯁꯥꯎꯗ ꯁꯥꯎꯕꯗꯨꯗ ꯂꯩꯃꯤꯟꯅꯍꯧꯅꯕ ꯍꯥꯏꯗꯅ ꯊꯤꯔꯨꯕꯩ ꯋꯥꯅꯤ꯫" "ꯀꯩꯅꯣꯅꯦ ꯃꯥꯅ ꯉꯥꯡꯉꯤꯁꯤꯕꯣ? ꯍꯩ ꯑꯉꯥꯎꯕ, ꯁꯣꯅꯣ ꯆꯨꯕ! ꯅꯪ ꯁꯤꯕꯨ ꯀꯔꯤꯅꯣ? ꯑꯩꯗꯤꯅꯦ, ꯄꯦꯜꯂꯦ ꯍꯥꯏꯔꯤꯁꯤꯅꯤꯀꯣ, ꯄꯨꯡꯄꯦꯟ ꯄꯦꯜꯂꯦ꯫" "ꯏꯃꯥ, ꯑꯩ ꯌꯥꯝ ꯇꯨꯝꯅꯤꯡꯉꯤ, ꯉꯥꯛꯇ ꯇꯨꯝꯒꯦ꯫ ꯑꯍꯤꯡꯁꯦ ꯁꯨꯛꯇꯨꯝ ꯇꯨꯝꯗꯦ, ꯅꯃꯧ ꯅꯨꯄꯤꯅ ꯏꯁꯧ ꯂꯥꯡꯂꯒ ꯉꯥꯡꯕꯗ꯫ ꯇꯣꯛꯑꯁꯦ ꯑꯝꯇ꯫ ꯅꯃꯧ ꯅꯨꯄꯤꯗꯣ ꯃꯇꯣꯝꯇ ꯏꯪꯈꯣꯜ ꯁꯨꯍꯧꯕꯅꯤ꯫ ꯑꯃꯨꯛ ꯀꯧꯔꯛꯑꯅꯤ꯫ ꯑꯝꯇ ꯁꯨꯃꯤꯟꯅꯔꯨꯆꯣꯕ꯫" "ꯅꯃꯥ ꯍꯅꯨꯕꯤ ꯑꯩꯉꯣꯟꯗ ꯊꯧꯗꯥꯔꯤꯕ ꯍꯥꯏꯕꯗꯨꯅꯤꯅꯦ ꯅꯪꯒꯤꯁꯦ꯫ ꯐꯈ꯭ꯔꯦꯗ ꯑꯩꯒꯤ ꯏꯆꯥꯁꯦ, ꯏꯆꯥ ꯄꯣꯛꯄꯒꯤ ꯃꯍꯩ ꯌꯥꯜꯂꯦꯅꯦ ꯑꯩꯗꯤ꯫" "ꯑꯁ ꯏꯃꯥ, ꯑꯩꯁꯦ ꯅꯈꯣꯏ ꯑꯅꯤꯒꯤ ꯉꯥꯡꯐꯝꯒ ꯆꯞ ꯃꯥꯟꯅꯔꯦ꯫ ꯑꯩꯅ ꯊꯕꯛ ꯁꯨꯗ꯭ꯔꯁꯨ ꯅꯃꯧ ꯅꯨꯄꯤꯅ ꯏꯃꯥꯒꯤ ꯄꯦꯟꯅꯕ ꯁꯨꯔꯤꯗꯨꯗꯤ ꯆꯞ ꯃꯥꯟꯅꯗ꯭ꯔꯣ?" "ꯍꯩ ꯒꯙꯥ, ꯅꯪ ꯅꯔꯝꯆꯠꯇꯣ ꯊꯨꯅ ꯁꯦꯝꯗꯣꯛ, ꯅꯠꯇ꯭ꯔꯕꯗꯤ ꯁꯣꯏꯗ꯭ꯔꯕꯅꯤ꯫ ꯃꯧ ꯑꯁꯤꯅ ꯅꯪꯕꯨꯅꯦ ꯊꯥꯗꯣꯛꯑꯝꯃꯒ ꯃꯄꯥꯝꯗ ꯍꯟꯈꯤꯒꯗꯕ꯫ ꯑꯗꯨꯒ ꯑꯇꯣꯞꯄ ꯁꯥꯐꯒꯗꯕ ꯃꯐꯝ ꯑꯃ ꯌꯦꯡꯈꯤꯕ꯭ꯔꯥ ꯀꯩꯅꯣꯝꯃꯗꯤ ꯇꯧꯒꯗꯕꯅꯤꯀꯣ꯫" "ꯏꯃꯥ, ꯑꯗꯨꯗꯤ ꯍꯥꯏꯅꯨꯗ, ꯑꯩ ꯈꯔ ꯅꯨꯡꯉꯥꯏꯇꯦ꯫ ꯑꯩꯒꯤ ꯅꯥꯛꯇ ꯂꯩꯔꯤꯕ ꯃꯥꯅ ꯀꯩꯒꯤ ꯑꯇꯣꯞꯄ ꯅꯨꯡꯉꯥꯏꯕ ꯃꯐꯝꯗ ꯑꯃꯨꯛ ꯌꯦꯡꯗꯣꯏꯅꯣ?" "ꯌꯦꯡꯈꯤꯕ ꯇꯥꯕꯅꯤ꯫ ꯅꯪꯒꯤ ꯅꯅꯥꯛꯇ ꯂꯩꯔꯒ ꯋꯥꯅ ꯑꯗꯨꯝ ꯂꯩꯒꯗꯕꯒꯤ ꯁꯔꯨꯛ ꯑꯇꯣꯞꯄ ꯃꯐꯝ ꯑꯃꯗ ꯅꯨꯡꯉꯥꯏꯅ ꯂꯩꯈꯤꯕꯅ ꯐꯠꯇ꯭ꯔꯣ?" "ꯏꯃꯥ, ꯇꯥꯕ ꯌꯥꯕ ꯋꯥ ꯅꯠꯇꯦꯀꯣ ꯏꯃꯥꯅ ꯉꯥꯡꯉꯤꯗꯣ꯫" "ꯑꯗꯨ ꯑꯣꯏꯔꯕꯗꯤꯅꯦ, ꯅꯁꯥꯅ ꯋꯥꯈꯜꯗꯣ ꯇꯥꯎ, ꯈꯪꯉꯕ?" ꯅꯣꯡꯃꯁꯨ ꯇꯣꯃꯥꯜ ꯑꯃꯗꯤ ꯂꯥꯡꯂꯦꯟ ꯃꯈꯣꯏ ꯑꯅꯤ ꯎꯅꯔꯤ꯫ ꯃꯈꯣꯏ ꯑꯅꯤꯅ ꯎꯅꯔꯤꯕꯗꯣ ꯇꯣꯃꯥꯜꯒꯤ ꯈꯨꯜꯗꯒꯤ ꯊꯥꯏꯕꯦꯝꯃꯅ ꯃꯄꯥꯝꯗꯒꯤ ꯍꯜꯂꯛꯄꯗ ꯎꯔꯝꯃꯤ꯫ ꯃꯍꯥꯛ ꯄꯥꯎ ꯑꯗꯨ ꯇꯝꯅꯤꯡꯕꯅ ꯃꯌꯨꯝ ꯐꯥꯎꯕ ꯆꯪꯗꯨꯅ ꯇꯣꯃꯥꯜꯒꯤ ꯃꯌꯨꯝꯗ ꯂꯥꯛꯂꯝꯃꯤ꯫ "ꯊꯣꯏꯕꯤ! ꯊꯣꯏꯕꯤ! ꯏꯅꯦ! ꯀꯅꯥꯝꯇ ꯂꯩꯇꯕꯅꯤ ꯇꯧꯔꯤꯁꯤꯕꯣ? ꯀꯗꯥꯏ ꯀꯥꯏ ꯆꯠꯈ꯭ꯔꯖꯥꯠꯅꯣ? ꯊꯣꯏꯕꯤ!" "ꯇꯥꯔꯦ ꯏꯆꯦ!" "ꯏꯪꯈꯣꯜꯗ ꯂꯩꯔꯨꯕꯒꯤ ꯇꯥꯍꯧꯗ꯭ꯔꯦ꯫ ꯑꯗꯣ ꯀꯩ ꯍꯥꯏꯒꯦ, ꯏꯊꯥ ꯊꯥꯖꯗꯅ ꯏꯆꯦꯅ ꯑꯩꯈꯣꯏꯗ ꯂꯥꯛꯏꯁꯤꯕꯣ?" "ꯍꯣ ꯏꯕꯦꯝꯃ, ꯏꯆꯦꯁꯦ ꯅꯪꯉꯣꯟꯗ ꯄꯥꯎ ꯑꯃ ꯇꯝꯒꯦꯅ ꯂꯥꯛꯏꯅꯦ꯫ ꯅꯪꯅꯦ, ꯑꯩꯗꯤ ꯃꯗꯨ ꯍꯦꯛ ꯎꯔꯨꯕꯗꯅꯦ ꯉꯛꯄꯅ ꯂꯣꯏꯈ꯭ꯔꯕꯅꯤ꯫" "ꯀꯩ ꯋꯥꯔꯤꯅꯣ? ꯀꯩꯗꯧꯔꯒꯦ ꯍꯥꯏꯁꯤꯕꯣ?" "ꯑꯩꯁꯦ ꯍꯧꯖꯤꯛꯇ ꯏꯄꯥꯝꯗꯒꯤ ꯍꯜꯂꯛꯏꯕꯅꯤ꯫ ꯌꯨꯝꯗꯒ ꯑꯃꯠꯇ ꯆꯪꯉꯨꯕ ꯅꯠꯇ꯭ꯔꯤ꯫ ꯅꯪꯒꯤ ꯅꯅꯥꯛꯇ ꯍꯥꯟꯅ ꯍꯦꯛꯇ ꯂꯥꯛꯄꯒꯤ ꯋꯥꯅꯤ꯫ ꯑꯗꯣ ꯀꯔꯤ ꯋꯥꯅꯣꯗꯤ ꯁꯨꯛꯍꯥꯏ ꯍꯥꯏꯗꯦ꯫ ꯍꯣ, ꯅꯪꯒꯤ ꯇꯣꯃꯥꯜꯗꯣ ꯑꯩꯈꯣꯏ ꯏꯄꯥꯝ ꯃꯅꯥꯛꯇ ꯂꯩꯁꯥꯕꯤ ꯑꯃꯒ ꯐꯝꯃꯤꯟꯅꯗꯨꯅ ꯅꯣꯛꯇꯅ ꯋꯥꯔꯤ ꯇꯧꯍꯧꯋꯤꯅꯦ꯫ ꯅꯪꯕꯨ ꯑꯩꯈꯣꯏ ꯈꯨꯜꯒꯤ ꯃꯤꯁꯤꯡꯗ ꯍꯪꯕꯗ ꯏꯇꯠ ꯇꯠꯇꯅ ꯂꯥꯛꯑꯒ ꯃꯈꯣꯏ ꯑꯅꯤ ꯍꯦꯛ ꯍꯦꯛ ꯎꯅꯩ ꯍꯥꯏꯅꯦ꯫ ꯃꯈꯣꯏ ꯃꯄꯥꯕꯣ? ꯏꯆꯦ, ꯅꯨꯄꯤ ꯃꯆꯥꯗꯨꯗꯤ ꯀꯔꯤ ꯃꯃꯤꯡ ꯀꯧꯒꯦ? ꯏꯆꯦꯕꯨ ꯈꯪꯕꯤꯔꯕ꯭ꯔꯥ? ꯃꯃꯤꯡꯕꯨꯗꯤꯅꯦ ꯂꯥꯡꯂꯦꯟ ꯀꯧꯕꯅꯤ꯫ ꯑꯗꯨꯒꯅꯦ, ꯃꯥꯒꯤ ꯃꯃꯥꯟꯅꯕꯤ ꯀꯨꯁꯨꯝ ꯀꯧꯕꯤ ꯑꯃꯁꯨ ꯂꯩꯕꯅꯤ꯫ ꯑꯗꯨꯅ ꯇꯣꯃꯥꯜꯒꯤ ꯃꯔꯨꯞ ꯑꯃꯒ ꯈꯪꯅꯩ ꯍꯥꯏꯕ꯭ꯔꯥ ꯀꯩꯅꯣ, ꯉꯁꯤꯗꯤ ꯎꯔꯛꯇꯦ꯫ ꯏꯆꯦ, ꯀꯅꯥꯅꯣ ꯈꯪꯗ꯭ꯔꯦ ꯑꯗꯨꯅ꯫ ꯃꯨꯅꯥꯟꯒꯤ ꯃꯃꯥ ꯃꯦꯝꯆꯥ ꯉꯁꯥꯏꯗꯒꯤ ꯁꯥꯔꯤꯕ ꯋꯥꯔꯤꯗꯨ ꯇꯥꯔꯝꯃꯤ꯫ ꯀꯌꯥꯗ ꯐꯠꯇ꯭ꯔꯤꯕ ꯃꯆꯥꯅꯣꯅꯦ! ꯑꯩꯁꯦ ꯃꯥꯒꯤ ꯍꯥꯛꯇꯛꯇ ꯁꯤꯐꯝ ꯅꯥꯐꯝ ꯈꯪꯗꯅ ꯁꯤꯒꯗꯧꯔꯕꯅꯤ꯫ ꯌꯥꯝꯅ ꯐꯔꯣꯏꯗꯧꯔꯤꯕ ꯃꯆꯥꯅꯤ꯫ ꯊꯥꯏꯕꯦꯝꯃꯅ, "ꯑꯗꯨꯅꯤꯅꯦ, ꯑꯩꯁꯦ ꯇꯝꯗ꯭ꯔꯕꯁꯨ ꯌꯥꯕ ꯋꯥꯅꯤ꯫ ꯑꯗꯨꯗ ꯏꯅꯦ ꯊꯣꯏꯕꯤꯒꯤ ꯈꯜꯂꯒ ꯃꯥꯕꯨ ꯅꯨꯡꯁꯤꯕꯒꯤ ꯇꯝꯂꯕꯅꯤ꯫ ꯉꯜꯂꯤꯉꯩꯗ ꯀꯔꯤ ꯀꯔꯤꯅꯣ ꯍꯥꯏꯅꯍꯧꯅꯅꯕ ꯍꯥꯏꯗꯅ꯫ ꯅꯪꯅ ꯇꯝꯃꯛꯄꯁꯦ ꯁꯤꯃꯨꯛ ꯅꯨꯡꯉꯥꯏꯕ ꯂꯩꯇ꯭ꯔꯦ꯫ ꯅꯪꯅ ꯍꯥꯏꯔꯝꯗ꯭ꯔꯕꯗꯤꯅꯦ, ꯑꯩꯈꯣꯏꯁꯨ ꯈꯪꯂꯣꯏꯗꯧꯔꯤꯕꯅꯤ꯫" ꯌꯥꯝꯅꯕꯨ ꯊꯥꯖꯗ꯭ꯔꯤꯌꯦ ꯏꯅꯦ ꯑꯩꯗꯤ, ꯃꯥꯅ ꯁꯨꯝꯅ ꯇꯧꯔꯝꯒꯅꯤ ꯍꯥꯏꯕꯁꯦ꯫ ꯑꯩꯗꯤ ꯊꯥꯖꯃꯟꯗꯗꯅ ꯉꯥꯏꯍꯥꯛ ꯂꯦꯞꯄꯒ ꯆꯨꯝꯃꯤꯕ ꯂꯥꯜꯂꯤꯕ꯭ꯔꯥ ꯍꯥꯏꯅ ꯑꯃꯨꯛ ꯌꯦꯡꯉꯨꯔꯤꯕꯅꯤ꯫ ꯏꯕꯦꯝꯃ, ꯏꯆꯥ ꯐꯠꯇꯕ ꯍꯥꯏꯕꯁꯦ ꯍꯅꯨꯊꯪꯁꯤꯗ ꯐꯖꯐꯝ ꯂꯩꯇꯦ꯫ ꯃꯤꯃꯥꯡ ꯊꯣꯛꯄ ꯅꯠꯇꯅ ꯃꯇꯨ ꯃꯆꯥ ꯂꯩꯔꯕ ꯃꯥꯅ ꯈꯜꯂꯤꯕ ꯋꯥꯈꯜ ꯑꯁꯤꯕꯨ ꯀꯔꯤꯅꯣ ꯍꯥꯏꯕꯅꯤꯗ꯫ ꯅꯤꯡꯊꯤꯅ ꯋꯥꯔꯤ ꯁꯥꯔꯒ ꯋꯥꯈꯜ ꯇꯥꯖꯔꯛꯆꯅꯤꯗ꯫ ꯀꯩꯁꯨ ꯍꯦꯟꯅ ꯈꯟꯖꯤꯟꯕꯤꯔꯨꯔꯅꯨ ꯏꯅꯦ꯫ ꯑꯩꯁꯨ ꯊꯣꯛꯅꯕ ꯇꯧꯔꯒꯦ꯫ ꯌꯨꯝꯗꯅꯦ ꯃꯄꯥꯝ ꯆꯠꯈ꯭ꯔꯒ ꯍꯜꯂꯛꯇꯦꯅ ꯍꯥꯏꯅꯔꯝꯃꯅꯤ꯫ ꯍꯣꯏ, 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 ꯆꯠꯂꯣ, ꯆꯠꯂꯣ꯫ ꯏꯃꯥ, ꯃꯥꯅ ꯈꯜꯂꯤꯁꯤꯕꯨ ꯀꯩꯅꯣꯕ? ꯑꯩꯒꯤ ꯈꯟꯗ꯭ꯔꯕꯁꯨ ꯃꯥ ꯄꯤꯛꯂꯤꯕ ꯏꯆꯥ ꯑꯁꯤꯒꯤ ꯈꯔ ꯈꯟꯕ ꯌꯥꯏꯗꯅ꯫ ꯏꯃꯥꯒꯤ ꯊꯣꯏꯕꯤ, ꯀꯞꯀꯅꯨꯁꯦ꯫ ꯏꯃꯥ ꯂꯩꯔꯤꯁꯤꯗꯤ꯫ ꯃꯥꯅ ꯍꯦꯛꯇ ꯇꯧꯅꯤꯡꯕ ꯄꯪꯇꯧ ꯇꯧꯕ ꯌꯥꯕ ꯅꯠꯇꯦ꯫ ꯏꯃꯥ ꯉꯥꯡꯒꯦ꯫ ꯑꯣꯏꯔꯔꯣꯏ ꯏꯃꯥ꯫ ꯃꯥꯒꯤ ꯑꯄꯥꯝꯕ ꯂꯝꯕꯤꯗ ꯆꯠꯀꯦ ꯍꯥꯏꯔꯕꯁꯨ ꯆꯠꯆꯈ꯭ꯔꯁꯅꯨ꯫ ꯃꯥꯅ ꯐꯅ ꯍꯥꯏꯔꯁꯨ, ꯉꯥꯡꯂꯕꯁꯨ, ꯐꯠꯂꯣꯏ ꯍꯥꯏꯅ ꯐꯠꯇ꯭ꯔꯕꯗꯤ ꯀꯩꯁꯨ ꯁꯦꯝꯗꯣꯛꯄ ꯌꯥꯔꯔꯣꯏ꯫ ꯃꯥ ꯉꯁꯤꯗꯤ ꯍꯟꯗ ꯍꯜꯂꯛꯈꯤꯁꯅꯨꯗꯅ, ꯈꯪꯅꯤꯗꯅ꯫ ꯃꯥ ꯑꯩꯅꯦ ꯃꯊꯤꯕꯣꯡ ꯆꯥꯛꯀ ꯄꯤꯖꯕ꯭ꯔꯥ ꯌꯦꯡꯉꯨ ꯃꯥ꯫ ꯑꯩꯅ ꯑꯁꯨꯛ ꯋꯥꯅ ꯏꯆꯥꯒꯤꯕꯨ ꯍꯣꯠꯅꯒꯗ꯭ꯔꯥ, ꯏꯃꯨꯡꯒꯤꯕꯨ ꯍꯣꯠꯅꯒꯗ꯭ꯔꯥ, ꯑꯩꯅ ꯍꯣꯠꯅꯕꯁꯦ ꯃꯥꯅ ꯀꯩꯝꯇ ꯈꯪꯕ ꯅꯠꯇꯦ꯫ ꯑꯩꯁꯦ ꯍꯟꯗꯛꯇꯤ ꯉꯥꯡꯉꯣꯏ ꯌꯥꯎꯅ ꯉꯥꯡꯗꯕꯅꯤ, ꯌꯦꯡꯒꯦ ꯍꯥꯏꯗꯨꯅ ꯌꯦꯡꯕꯅꯤ꯫ ꯑꯗꯨꯕꯨ ꯏꯃꯥ, ꯑꯩ ꯌꯨꯝꯁꯤꯗ ꯂꯩꯕ ꯄꯥꯝꯗ꯭ꯔꯦ꯫" "ꯊꯣꯏꯕꯤ, ꯀꯔꯤꯅꯣꯅꯦ ꯅꯪꯅ ꯉꯥꯡꯉꯤꯗꯨꯕꯣ? ꯅꯪ ꯑꯗꯨꯝꯅ ꯍꯥꯏꯒꯅꯨ꯫ ꯏꯃꯥ, ꯇꯥꯕꯗ ꯅꯨꯡꯉꯥꯏꯇꯦ꯫ ꯏꯆꯥꯁꯦ ꯌꯥꯝ ꯐꯠꯇꯦ꯫ ꯑꯗꯨꯕꯨ ꯋꯥꯈꯜ ꯇꯥꯅꯅꯕ ꯋꯥꯔꯛꯁꯤ ꯏꯃꯥ ꯏꯆꯥ ꯆꯪꯗꯅ꯫" "ꯏꯃꯥ, ꯑꯐꯕ ꯍꯥꯏꯕꯗ ꯂꯧꯕ ꯍꯩꯕ ꯅꯨꯄꯥ ꯅꯠꯇꯦ꯫ ꯀꯌꯥꯝ ꯀꯨꯏꯔꯦ ꯑꯩꯈꯣꯏ ꯑꯅꯤꯅ ꯃꯥꯕꯨ ꯁꯦꯝꯗꯣꯛꯅꯕ ꯍꯣꯠꯅꯔꯛꯂꯤꯕꯁꯦ? ꯑꯣꯏꯗ꯭ꯔꯕꯅꯤ, ꯑꯣꯏꯔꯔꯣꯏ ꯏꯃꯥ꯫ ꯑꯃꯨꯛꯇ ꯁꯥꯎꯈꯤꯅꯨꯁꯦ, ꯃꯥ ꯍꯜꯂꯛꯈꯤꯁꯅꯨ, ꯑꯗꯨꯒꯅꯦ ꯏꯃꯥ ꯇꯧꯒꯦ꯫ ꯃꯥꯅ ꯂꯝ ꯄꯪꯍꯦꯟ ꯍꯦꯟꯕ ꯌꯥꯕ꯭ꯔꯣ?" ꯅꯨꯃꯤꯗꯥꯡꯗꯨ ꯊꯣꯏꯕꯤꯒꯤ ꯏꯃꯨꯡꯗꯨ ꯌꯥꯝꯅ ꯈꯠꯅꯔꯤ꯫ ꯃꯊꯪꯒꯤ ꯅꯨꯃꯤꯠꯇ ꯊꯣꯏꯕꯤꯗꯨ ꯂꯥꯡꯂꯦꯟꯒꯤ ꯃꯌꯨꯝ ꯊꯤꯗꯨꯅ ꯂꯥꯛꯂꯝꯃꯤ꯫ ꯂꯥꯡꯂꯦꯟꯁꯨ ꯃꯥꯒꯤ ꯃꯌꯨꯝꯗ ꯐꯤ ꯁꯥꯗꯨꯅ ꯂꯩꯔꯝꯃꯤ꯫ "ꯃꯤ ꯂꯩꯕ꯭ꯔꯣ? ꯌꯨꯝꯁꯤꯕꯨ ꯀꯅꯥ ꯀꯅꯥ ꯂꯩꯒꯦ? ꯀꯩꯒꯨꯝꯕ ꯑꯝꯇ ꯍꯪꯖꯒꯦꯕ꯫ ꯍꯣ, ꯀꯅꯥ ꯀꯅꯥ ꯂꯩꯒꯦ?" "ꯑꯧ, ꯂꯩꯌꯦ, ꯂꯩꯌꯦ꯫ ꯀꯩ ꯍꯪꯒꯗꯕꯅꯣ?" "ꯂꯥꯡꯂꯦꯟ ꯍꯣꯏꯒꯤ ꯌꯨꯝꯁꯤꯕꯨ?" "ꯃꯥꯅꯤ, ꯑꯩ ꯏꯁꯥꯃꯛꯅꯤ꯫ ꯀꯔꯤ ꯇꯥꯛꯄꯤꯒꯗꯕꯅꯣ?" "ꯑꯣ, ꯅꯪꯒ ꯊꯦꯡꯅꯕ ꯌꯥꯝ ꯐꯔꯦ꯫ ꯌꯨꯝꯗ ꯁꯥꯕꯗꯤ ꯀꯌꯥ ꯅꯨꯡꯉꯥꯏꯒꯗꯕ ꯃꯥꯟꯗꯦ꯫ ꯊꯣꯡꯒꯥꯜ ꯐꯥꯎꯕꯗ ꯊꯣꯛꯎꯁꯤꯔꯥ?" "ꯍꯣꯏ, ꯏꯅꯝꯃ꯫ ꯀꯅꯥ ꯑꯣꯏꯔꯕꯅꯣ ꯏꯅꯝꯃꯕꯣ? ꯀꯩ ꯍꯥꯏꯒꯗꯕꯅꯣ?" "ꯅꯪ ꯇꯣꯃꯥꯜ ꯈꯪꯕ꯭ꯔꯥ?" "ꯑꯧ, ꯈꯪꯉꯤ ꯏꯅꯝꯃ꯫ ꯏꯅꯝꯃꯁꯦ ꯇꯥ ꯇꯣꯃꯥꯜꯈꯣꯏꯒꯤ ꯃꯤ ꯑꯣꯏꯗꯣꯏꯔꯣ?" "ꯎꯝ, ꯃꯥꯅꯤ꯫ ꯑꯩꯁꯦ ꯃꯥꯒꯤ ꯅꯨꯄꯤꯅꯤ꯫" "ꯍꯥ? ꯀꯩꯅꯣ ꯍꯥꯏꯁꯤꯕꯣ? ꯇꯥ ꯇꯣꯃꯥꯜꯒꯤ ꯅꯨꯄꯤꯅꯦ ꯍꯥꯏꯕ?" "ꯎꯝ, ꯑꯩꯁꯦ ꯇꯣꯃꯥꯜꯒꯤ ꯅꯨꯄꯤꯅꯤ꯫ ꯃꯥꯅ ꯅꯪꯉꯣꯟꯗ ꯃꯥꯁꯦ ꯅꯨꯄꯤ ꯊꯤꯔꯦ ꯀꯥꯏꯅꯒ ꯑꯝꯇ ꯍꯥꯏꯗ꯭ꯔꯣ ꯍꯥꯏꯁꯤꯕꯣ?" "ꯍꯥꯏꯗꯤ, ꯇꯥ ꯊꯧꯕ ꯃꯈꯣꯏ ꯑꯅꯤꯃꯛ ꯄꯥꯈꯪ ꯉꯥꯛꯇꯅꯦ ꯍꯥꯏ꯫" ꯊꯣꯏꯕꯤ ꯊꯧꯕ ꯄꯜꯂꯛꯄꯗꯨꯗ ꯇꯥꯟꯖꯥ ꯆꯥꯔꯦ ꯈꯟꯗꯨꯅ ꯍꯥꯏꯖꯤꯜꯂꯛꯂꯝꯃꯤ꯫ "ꯃꯥꯁꯨꯅꯦ, ꯃꯆꯥ ꯑꯅꯤ ꯂꯩꯔꯕ ꯅꯨꯄꯥꯅꯤ꯫ ꯏꯕꯦꯝꯃ, ꯅꯈꯣꯏ ꯂꯩꯁꯥꯕꯤ ꯑꯣꯏꯔꯕꯁꯨ ꯑꯣꯟꯊꯣꯛꯅ ꯄꯪꯈ꯭ꯔꯦꯗ꯫ ꯏꯔꯥꯞ ꯂꯥꯞꯅꯕ ꯂꯝꯁꯨ ꯅꯠꯇꯦ, ꯅꯨꯄꯥ ꯑꯃꯅ ꯅꯨꯡꯁꯤ ꯄꯥꯝꯃꯤ ꯍꯥꯏꯔꯛꯂꯒ ꯅꯈꯣꯏꯅ ꯍꯦꯛꯇ ꯌꯥꯔꯤꯁꯤꯁꯨ ꯑꯉꯛꯄ ꯑꯃꯅꯤ꯫" ꯂꯥꯡꯂꯦꯟꯗꯤ ꯀꯩꯁꯨ ꯈꯨꯝꯗꯦ, ꯃꯔꯨ ꯂꯨꯛꯊꯗꯨꯅ ꯑꯗꯨꯃꯛ ꯇꯨꯃꯤꯟ ꯂꯩ꯫ ꯊꯣꯏꯕꯤ ꯑꯃꯨꯛꯀꯁꯨ ꯃꯈꯥ ꯇꯥꯔꯛꯂꯝꯃꯤ꯫ "ꯑꯩꯅ ꯉꯁꯤ ꯅꯪꯒꯤ ꯅꯅꯥꯛꯇ ꯂꯥꯛꯂꯝꯗ꯭ꯔꯕꯗꯤ ꯀꯅꯥꯅ ꯈꯪꯕ, ꯅꯪꯁꯦ ꯅꯈꯣꯏ ꯇꯥ ꯇꯣꯃꯥꯜꯒꯤ ꯂꯥꯡꯗ ꯊꯨꯔꯛꯄ꯭ꯔꯥ ꯍꯥꯏꯕꯁꯨ꯫ ꯅꯪꯅ ꯀꯔꯤꯒꯨꯝꯕ ꯃꯥꯒꯤ ꯂꯥꯡꯗ ꯊꯨꯔꯛꯂꯝꯂꯕꯗꯤ ꯑꯩꯈꯣꯏ ꯑꯅꯤ ꯌꯨꯝ ꯑꯗꯨꯗ ꯂꯣꯟꯅꯕꯤ ꯑꯣꯏꯗꯨꯅ ꯄꯨꯟꯅ ꯂꯩꯃꯤꯟꯅꯕ ꯇꯥꯕꯅꯤ꯫ ꯃꯗꯨꯕꯨ ꯅꯪꯕꯨ ꯅꯨꯡꯉꯥꯏꯅꯤ ꯍꯥꯏꯅ ꯈꯟꯕ꯭ꯔꯅꯦ? ꯏꯅꯝꯃ, ꯑꯩꯈꯣꯏꯅ ꯄꯪꯂꯨꯕꯅ ꯅꯨꯄꯥ ꯃꯈꯣꯏꯒꯤ ꯂꯥꯡꯗ ꯊꯨꯔꯨꯕꯅꯤ꯫ ꯏꯅꯝꯃ, ꯏꯅꯝꯃꯅ ꯑꯩꯈꯣꯏꯕꯨ ꯃꯤꯠ ꯄꯥꯡꯍꯟꯕꯤꯔꯦ꯫ ꯅꯨꯄꯥꯁꯤꯗꯤ ꯅꯨꯄꯥꯅꯤ, ꯃꯈꯣꯏꯒꯤꯗꯤ ꯃꯥꯡꯖꯕ ꯀꯩꯁꯨ ꯂꯩꯇꯦ꯫ ꯅꯨꯄꯤ ꯑꯩꯈꯣꯏꯗꯤ ꯈꯣꯡꯐꯝ ꯑꯃ ꯁꯣꯏꯈꯤꯕꯗ ꯄꯨꯟꯁꯤꯁꯦ ꯂꯩꯈꯥ ꯇꯥꯅ ꯃꯥꯡꯒꯗꯧꯔꯤꯕꯅꯤ꯫ ꯃꯗꯣ ꯅꯪ ꯈꯛ ꯀꯥꯎꯒꯅꯨ꯫ ꯍꯣꯏ, ꯏꯅꯝꯃ꯫ ꯊꯣꯏꯕꯤꯁꯨ ꯍꯜꯂꯛꯂꯦ꯫ ꯃꯍꯥꯛ ꯌꯥꯝꯅ ꯁꯥꯎꯅꯤꯡꯏ꯫ ꯃꯥꯅ ꯃꯌꯨꯝ ꯌꯧꯔꯛꯄꯗ ꯇꯣꯃꯥꯜꯗꯤ ꯐꯃꯨꯡ ꯑꯗꯨꯗ ꯅꯤꯡꯉꯥꯏꯗꯅ ꯇꯨꯝꯗꯨꯅ ꯂꯩꯔꯝꯃꯤ꯫ ꯊꯣꯏꯕꯤ ꯁꯥꯎꯅꯤꯡꯅ ꯆꯪꯁꯤꯜꯂꯛꯂꯒ ꯇꯨꯝꯂꯤꯕ ꯃꯄꯨꯔꯣꯏꯕꯕꯨ ꯐꯃꯨꯡ ꯑꯗꯨꯗꯒꯤ ꯆꯤꯡꯊꯩ꯫ ꯑꯦ, ꯀꯩꯅꯣ ꯇꯧꯔꯤꯁꯤꯕꯣ? ꯅꯪꯕꯨ ꯉꯥꯎꯔꯕ꯭ꯔꯣ ꯅꯨꯄꯤ, ꯍꯥ? ꯃꯤꯅ ꯃꯪ ꯀꯟꯅ ꯃꯪꯉꯤꯉꯩꯁꯤꯗ꯫ ꯀꯔꯤ ꯃꯪꯅꯣ, ꯍꯥ? ꯀꯔꯤꯒꯤ ꯃꯪꯅꯣ? ꯅꯨꯡꯉꯥꯏꯅꯒ ꯇꯨꯝꯃꯒ ꯂꯩꯔꯗꯅ꯫ ꯅꯨꯄꯥ ꯅꯈꯣꯏꯅ ꯇꯧꯅꯤꯡꯕꯇ ꯇꯧꯕ ꯌꯥꯕ꯭ꯔꯣ? ꯅꯨꯄꯤ ꯑꯩꯈꯣꯏꯕꯨ ꯅꯨꯄꯥ ꯅꯈꯣꯏꯅ ꯀꯔꯤ ꯑꯣꯏꯅ ꯈꯟꯒꯦ? ꯑꯌꯣ, ꯃꯤꯠ ꯀꯥꯏꯔꯦ, ꯇꯟꯗꯟ ꯉꯥꯛꯇ ꯄꯥꯏꯔꯦ꯫ ꯑꯩꯁꯦ, ꯑꯌꯣ, ꯑꯌꯣ, ꯑꯌꯣ꯫ ꯅꯨꯄꯤ, ꯈꯨꯠꯇꯤ ꯊꯥꯔꯛꯀꯅꯨꯗꯅ꯫ ꯀꯔꯤꯒꯤ ꯊꯥꯔꯣꯏꯗꯣꯏꯅꯣ, ꯍꯥ? ꯅꯃꯤꯠ ꯉꯥꯎꯕ, ꯅꯕꯨꯛꯆꯦꯜ ꯋꯥꯔꯛꯄ ꯉꯝꯂꯣꯏꯗꯕ ꯑꯣꯏꯔꯗꯤ ꯀꯔꯤꯒꯤ ꯅꯨꯄꯤ ꯊꯤꯔꯤꯅꯣ? ꯑꯩꯕꯨ ꯀꯔꯤꯒꯤ ꯂꯧꯕꯤꯔꯤꯅꯣ? ꯑꯌꯣ, ꯏꯃꯥ, ꯍꯣꯏ, ꯏꯃꯥ, ꯀꯥꯏ ꯂꯩꯒꯦ? ꯅꯃꯧ ꯅꯨꯄꯤꯅ ꯑꯩ ꯍꯥꯠꯇꯣꯔꯦ꯫ ꯑꯝꯇ ꯈꯥꯝꯃꯨ ꯂꯥꯛꯑꯣꯕ꯫ ꯑꯌꯣ, ꯑꯌꯣ, ꯑꯌꯣ꯫ ꯌꯥꯝ ꯊꯨꯅ ꯇꯣꯛꯑꯣꯃꯦ꯫ ꯑꯩ ꯅꯨꯄꯤ ꯑꯉꯥꯡꯗ ꯈꯨꯠ ꯊꯥꯅꯤꯡꯗꯦꯀꯣ꯫ ꯍꯥ? ꯏꯆꯥꯕꯨ ꯏꯃꯧꯅ ꯐꯨꯔꯦ ꯍꯥꯏꯕ? ꯑꯣ, ꯈꯔ ꯍꯦꯛ ꯐꯨꯍꯜꯂꯨ꯫ ꯏꯆꯥꯁꯤꯗꯤ ꯐꯨꯍꯜꯂꯨ, ꯐꯨꯍꯜꯂꯨ꯫ ꯏꯃꯥ ꯀꯩꯊꯦꯜ ꯊꯣꯛꯎꯈꯤꯒꯦꯀꯣ꯫ ꯉꯥ ꯑꯗꯨꯝ ꯂꯩꯔꯨꯈꯤꯒꯦ꯫ ꯑꯌꯣ, ꯅꯥꯏ ꯍꯥꯏꯕꯅꯦ꯫ ꯀꯩꯅꯣ ꯀꯤꯟꯅ ꯄꯨꯡꯊꯤꯟꯗ ꯊꯤꯟꯖꯤꯜꯂꯛꯏꯁꯤꯕꯣ? ꯃꯥꯏ ꯃꯤꯠ ꯃꯊꯣꯡ ꯃꯔꯝ ꯑꯝꯇ ꯈꯪꯗ꯭ꯔꯦꯕ꯫ ꯈꯪꯗ꯭ꯔꯕꯣ? ꯍꯥ? ꯅꯪ ꯅꯨꯄꯥꯅꯦ꯫ ꯉꯝꯃꯤ ꯍꯥꯏꯗꯨꯅ ꯅꯨꯄꯤꯕꯨ ꯀꯩꯁꯨ ꯂꯩꯇꯅ ꯈꯟꯕꯅꯦ꯫ ꯑꯗꯨꯒ ꯁꯤꯃꯁꯨ ꯍꯥꯏꯒꯦ, ꯉꯁꯤ ꯍꯥꯏꯕ ꯅꯨꯃꯤꯠ ꯑꯁꯤꯗꯒꯤ ꯅꯪꯒꯤ ꯅꯅꯥꯛꯇ ꯃꯤꯀꯨꯞ ꯑꯃꯠꯇ ꯂꯩꯔꯣꯏ꯫ ꯏꯆꯥꯁꯤ ꯄꯨꯗꯨꯅꯅꯦ ꯀꯗꯥꯏꯗꯅꯣ ꯑꯃ ꯆꯠꯈꯤꯅꯤ꯫ ꯊꯣꯏꯕꯤ, ꯅꯪ ꯑꯗꯨꯗꯤ ꯍꯥꯏꯒꯅꯨ꯫ ꯑꯩꯕꯨ ꯊꯥꯗꯣꯛꯇꯨꯅ ꯆꯠꯈꯤꯅꯨ꯫ ꯋꯥꯐꯝ ꯑꯗꯨꯗꯤ ꯅꯪ ꯍꯥꯏꯒꯅꯨ꯫ ꯍꯥꯏꯒꯅꯤ꯫ ꯃꯤꯀꯨꯞ ꯑꯃꯠꯇꯁꯨ ꯂꯩꯊꯔꯣꯏ꯫ ꯃꯤ ꯐꯠꯇ꯫ ꯅꯇꯨ ꯅꯆꯥꯒꯤ ꯀꯩꯁꯨ ꯈꯟꯗꯕ꯫ ꯅꯪꯒꯤ ꯅꯅꯥꯛꯇꯅꯦ ꯑꯩ ꯂꯩꯕ ꯄꯥꯝꯗ꯭ꯔꯦ꯫ ꯑꯩ ꯂꯥꯜꯂꯦꯕ ꯊꯣꯏꯕꯤ꯫ ꯅꯪ ꯆꯠꯈꯤꯅꯨꯕ꯫ ꯑꯩ ꯑꯃꯨꯛ ꯍꯟꯅ ꯅꯪꯒꯤ ꯊꯃꯣꯏ ꯅꯨꯡꯉꯥꯏꯔꯣꯏꯗꯕ ꯑꯩ ꯀꯩꯁꯨ ꯇꯧꯔꯔꯣꯏꯕ꯫ ꯅꯪꯁꯦ ꯑꯩꯅ ꯅꯁꯛ ꯃꯨꯟꯅ ꯈꯪꯕꯅꯤ꯫ ꯆꯍꯤ ꯀꯌꯥ ꯂꯣꯏꯅꯗꯨꯅ ꯂꯩꯃꯤꯟꯅꯔꯛꯄ ꯃꯤꯅꯤ꯫ ꯅꯪꯒꯤ ꯅꯇꯥꯗꯣ ꯑꯅꯧꯕ ꯀꯅꯥꯗꯅꯣ ꯊꯥꯖꯒꯗꯕ ꯃꯤ ꯑꯃꯗ ꯇꯧꯔꯨꯆꯣ꯫ ꯑꯩꯗꯤꯅꯦ ꯊꯥꯖꯅꯤꯡꯉꯥꯏ ꯑꯝꯇ ꯂꯩꯇ꯭ꯔꯦ꯫ ꯊꯣꯏꯕꯤ, ꯅꯪ ꯑꯗꯨꯝ ꯇꯧꯒꯅꯨ꯫ ꯑꯩ ꯂꯥꯜꯂꯦꯕꯁꯦ꯫ ꯁꯤꯗꯒꯤꯗꯤ ꯑꯩ ꯅꯪꯅ ꯍꯥꯏꯕ ꯈꯨꯗꯤꯡ ꯌꯥꯔꯒꯦꯕ꯫ ꯑꯩꯕꯨ ꯑꯝꯇ ꯉꯥꯛꯄꯤꯌꯨ꯫" ꯇꯣꯃꯥꯜꯗꯣ ꯃꯃꯥꯏ ꯃꯃꯤꯠ ꯑꯗꯨ ꯃꯆꯤ ꯃꯆꯤ ꯈꯥꯝꯂꯦ, ꯃꯆꯤꯟꯗꯁꯨ ꯏ ꯊꯣꯛꯂꯦ꯫ ꯑꯗꯨꯕꯨ ꯃꯥꯅ ꯁꯣꯏꯔꯨꯕꯅꯤꯅ ꯃꯥ ꯀꯩꯁꯨ ꯍꯥꯏꯗꯦ꯫ ꯃꯥꯒꯤ ꯅꯨꯄꯤ ꯊꯣꯏꯕꯤꯕꯨꯗꯤ ꯆꯠꯈꯤꯅꯨ ꯍꯥꯏꯗꯨꯅ ꯀꯟꯅ ꯈꯥꯝꯂꯤ꯫ ꯁꯣꯝꯗ ꯂꯥꯡꯂꯦꯟꯅ ꯇꯝꯕꯗꯒꯤ ꯀꯨꯁꯨꯝꯁꯨ ꯄꯥꯎ ꯂꯣꯏꯅ ꯇꯥꯔꯦ꯫ ꯀꯨꯁꯨꯝ ꯑꯃꯗꯤ ꯊꯧꯕ ꯃꯈꯣꯏ ꯑꯅꯤꯁꯨ ꯎꯅꯗꯨꯅ ꯈꯠꯅꯔꯤ꯫ "ꯍꯦ ꯆꯤꯟꯊꯤꯕ, ꯍꯨꯔꯥꯟꯕ! ꯅꯆꯥ ꯑꯅꯤ ꯂꯩꯔꯕ ꯅꯪꯅ ꯑꯩꯕꯨ ꯅꯝꯊꯥꯛ ꯇꯧꯕ꯫ ꯅꯪꯒꯨꯝꯕ ꯅꯨꯄꯥꯁꯦ ꯅꯄꯨꯟꯁꯤꯒꯤ ꯃꯤꯅꯥꯏ ꯑꯣꯏꯅꯤ ꯍꯥꯏꯕꯤꯒꯦ꯫" "ꯀꯨꯁꯨꯝ, ꯑꯩꯕꯨ ꯀꯥꯏꯗ ꯏꯆꯥꯅꯣ? ꯅꯨꯄꯤ ꯐꯥꯎꯕ ꯂꯩꯇꯦ꯫ ꯅꯪꯈꯛꯅꯤ ꯀꯣꯏꯅꯔꯤꯁꯦ꯫ ꯑꯃꯈꯛ ꯀꯣꯏꯕ ꯐꯪꯖꯔꯦꯅ ꯍꯔꯥꯎꯉꯩꯁꯤꯗ ꯀꯥꯏꯗꯒꯤ ꯄꯥꯎꯅꯣ? ꯀꯅꯥꯅ ꯑꯃꯨꯛ ꯇꯝꯁꯤꯜꯂꯛꯏꯅꯣꯕ?" "ꯌꯥꯔꯦ, ꯇꯥꯅꯤꯡꯗꯦ꯫ ꯆꯥꯎꯈꯠꯇꯕ꯫ ꯅꯆꯟ ꯅꯆꯦꯒ ꯑꯝꯇ ꯂꯩꯖꯗꯕ꯭ꯔꯣ ꯅꯈꯣꯏꯕꯣ? ꯑꯗꯨꯛ ꯑꯄꯤꯛꯄ ꯋꯥꯈꯜ ꯈꯜꯂꯤꯗꯨꯕꯣ? ꯑꯃꯨꯛ ꯍꯟꯅ ꯑꯩꯈꯣꯏ ꯈꯨꯜꯁꯤꯗ ꯈꯣꯡꯒꯨꯜ ꯐꯥꯎꯕ ꯇꯥꯔꯛꯀꯅꯨ꯫" "ꯀꯨꯁꯨꯝ, ꯅꯪꯕꯨ ꯑꯩ ꯋꯥꯁꯦ ꯑꯝꯇ ꯇꯥꯈꯣꯕ꯫ ꯑꯩ ꯄꯥꯈꯪ ꯑꯁꯦꯡꯕꯅꯦꯕ꯫" "ꯇꯥꯅꯤꯡꯗꯦ ꯆꯤꯟꯊꯤꯕ, ꯅꯪꯒꯤ ꯋꯥ ꯇꯥꯒꯗꯕ ꯀꯨꯁꯨꯝ ꯅꯠꯇꯦ꯫ ꯑꯗꯨꯒ ꯃꯤꯒꯤ ꯃꯀꯥꯗ ꯌꯦꯠꯄꯤꯒꯗꯕ ꯅꯨꯄꯤꯁꯨ ꯅꯠꯇꯦ꯫ ꯑꯃꯨꯛ ꯍꯟꯅ ꯑꯣꯟꯁꯤꯜꯂꯛꯀꯅꯨ꯫ ꯇꯨꯀꯠꯆꯩ꯫" "ꯀꯨꯁꯨꯝ, ꯅꯪ ꯑꯩꯕꯨ ꯂꯥꯟꯅ ꯑꯝꯇꯗꯤ ꯈꯟꯒꯅꯣꯕ꯫ ꯑꯩ ꯅꯨꯄꯤ ꯊꯤꯗ꯭ꯔꯤ ꯍꯥꯏꯕ꯫ ꯊꯥꯖꯗ꯭ꯔꯒ ꯑꯩꯈꯣꯏ ꯌꯨꯝꯗ ꯆꯠꯂꯒ ꯌꯦꯡꯉꯨꯁꯤ ꯂꯥꯛꯑꯣ꯫" "ꯏꯁ, ꯀꯔꯤ? ꯑꯩꯁꯤꯕꯨ ꯅꯪꯒꯤ ꯅꯌꯨꯝꯗ ꯆꯠꯁꯦꯕ? ꯍꯦ, ꯅꯪꯒꯤ ꯋꯥꯈꯜꯗꯨꯗ ꯑꯩꯁꯦ ꯀꯌꯥꯝ ꯄꯪꯕ ꯅꯨꯄꯤ ꯑꯣꯏꯅ ꯎꯔꯨꯔꯒꯦ? ꯅꯪꯅ ꯑꯗꯨ ꯋꯥꯗꯣ ꯑꯩꯉꯣꯟꯗ ꯑꯃꯨꯛ ꯍꯥꯏꯔꯤꯁꯦ?" "ꯑꯁꯦꯡꯕꯗꯣ ꯑꯗꯨ ꯈꯪꯅꯅꯕꯅꯤ ꯀꯨꯁꯨꯝ, ꯑꯩꯅ ꯅꯪꯉꯣꯟꯗ ꯍꯥꯏꯁꯦ꯫" "ꯈꯪꯗꯅ ꯂꯩꯔꯕ ꯑꯁꯦꯡꯕꯁꯤꯗ ꯀꯔꯤ ꯑꯍꯦꯟꯕ ꯑꯁꯦꯡꯕ ꯑꯃꯨꯛ ꯈꯪꯍꯟꯈꯤꯒꯦ ꯍꯥꯏꯕꯅꯣ, ꯍꯥ? ꯅꯇꯨ ꯅꯆꯥꯁꯤꯡꯗꯣ ꯃꯁꯛ ꯈꯪꯅꯧ ꯍꯥꯏꯔꯕ? ꯈꯨꯜꯒꯤ ꯃꯤꯌꯥꯝ ꯃꯃꯥꯡꯗ ꯑꯇꯣꯝꯕꯤ ꯄꯨꯔꯛꯑꯦ ꯍꯥꯏꯗꯨꯅ ꯑꯩꯕꯨ ꯈꯣꯡꯒꯣꯏꯅꯍꯟꯒꯦ ꯍꯥꯏꯔꯣ?" "ꯀꯨꯁꯨꯝ, ꯑꯩ ꯅꯨꯄꯤ ꯊꯤꯗꯦꯕ꯫" "ꯍꯧꯖꯤꯛꯁꯨ ꯑꯣꯏꯗꯕ ꯑꯗꯨꯝ ꯉꯥꯡꯉꯤꯅꯦ꯫ ꯆꯤꯟꯊꯤꯕ, ꯅꯅꯥꯛꯇ ꯂꯥꯛꯄ ꯐꯥꯎꯕ ꯇꯨꯀꯠꯆꯩ꯫" "ꯑꯁ, ꯀꯨꯁꯨꯝ, ꯀꯨꯁꯨꯝ!" ꯆꯠꯈ꯭ꯔꯦꯅꯦ꯫ ꯑꯩꯗꯤ ꯆꯥꯛꯑꯦꯗ꯫ ꯅꯨꯄꯤ ꯑꯃꯈꯛ ꯊꯔꯛ ꯊꯔꯛ ꯀꯣꯏꯕ ꯐꯪꯖꯔꯦꯅ ꯍꯔꯥꯎꯖꯔꯨꯔꯤ꯫ ꯑꯗꯨꯒ ꯁꯤꯃꯨꯛ ꯀꯥꯏꯅꯔꯕ? ꯑꯣ, ꯁꯣꯏꯗ꯭ꯔꯦ ꯑꯩ꯫ ꯅꯨꯄꯤ ꯊꯤꯕ ꯈꯪꯗꯅ ꯑꯗꯨꯝ ꯁꯤꯔꯅꯤ꯫ ꯑꯁꯨꯝꯅ ꯊꯧꯕꯗꯨ ꯃꯥꯒ ꯈꯪꯅꯖꯕ ꯅꯨꯄꯤ ꯑꯗꯨꯅꯁꯨ ꯍꯨꯟꯗꯣꯛꯄꯤꯔꯝꯂꯦ꯫ ꯃꯍꯥꯛ ꯍꯥꯟꯅꯒꯨꯝ ꯅꯨꯄꯤ ꯑꯃꯠꯇ ꯑꯃꯨꯛ ꯍꯟꯅ ꯐꯪꯗꯗꯨꯅ ꯂꯩꯔꯦ꯫ ꯁꯣꯝꯗ ꯇꯣꯃꯥꯜꯗꯤ ꯋꯥꯈꯜ ꯇꯥꯔꯦ꯫ ꯌꯨꯝꯗꯒꯤ ꯃꯄꯥꯜ ꯊꯣꯛꯈꯤꯗ꯭ꯔꯦ꯫ ꯏꯪꯈꯣꯜ ꯁꯨꯗꯨꯅ ꯁꯦꯜ ꯇꯥꯟꯗꯨꯅ ꯂꯩꯔꯦ꯫ ꯃꯥꯅ ꯑꯗꯨꯝꯅ ꯋꯥꯈꯜ ꯇꯥꯔꯕꯗ ꯊꯣꯏꯕꯤ ꯑꯃꯗꯤ ꯃꯦꯝꯆꯥꯗꯨ ꯌꯥꯝꯅ ꯍꯔꯥꯎꯖꯔꯝꯃꯤ꯫